أعوذ بالله من الشيطان الرجيم. بسم الله الرحمن الرحيم. سورة النساء. ꯁꯨꯔꯥ ꯅꯤꯁꯥ ꯑꯜꯂꯥꯍ ꯇꯕꯥꯔꯛ ꯋꯥ ꯇꯥꯂꯥꯅ ꯃꯗꯤꯅꯥ ꯁꯔꯤꯐꯇ ꯊꯥꯕꯤꯈꯤꯕꯅꯤ꯫ ꯑꯁꯤ ꯑꯥꯌꯥꯠ 177ꯅꯤ, ꯔꯨꯀꯨꯅ 24ꯅꯤ꯫ يا أيها الناس اتقوا ربكم الذي خلقكم من نفس واحدة وخلق منها زوجها وبث منهما رجالا كثيرا ونساء واتقوا الله الذي تساءلون به والأرحام إن الله كان عليكم رقيبا. ꯃꯁꯤ ꯁꯨꯔꯥ ꯅꯤꯁꯥ ꯑꯁꯤ ꯑꯜꯂꯥꯍ ꯇꯕꯥꯔꯛ ꯋꯥ ꯇꯥꯂꯥꯅ ꯃꯤꯑꯣꯏꯕꯁꯤꯡꯗ ꯑꯜꯂꯥꯍ ꯇꯕꯥꯔꯛ ꯋꯥ ꯇꯥꯂꯥꯒꯤ ꯃꯥꯌꯣꯛꯇ ꯊꯕꯛ ꯇꯧꯒꯅꯨ, ꯑꯜꯂꯥꯍꯒꯤ ꯃꯥꯌꯣꯛꯇ ꯊꯕꯛ ꯇꯧꯕꯕꯨ ꯀꯤꯌꯨ ꯍꯥꯏꯕ ꯋꯥꯐꯝꯗꯒꯤ ꯑꯍꯥꯟꯕ ꯍꯧꯕꯤꯔꯤꯕꯅꯤ꯫ ꯍꯥꯏꯔꯤꯕ ꯁꯨꯔꯦ ꯅꯤꯁꯥꯒꯤ ꯑꯍꯥꯟꯕ ꯑꯥꯌꯥꯠ ꯑꯁꯦ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯅꯤꯀꯥꯍꯒꯤ ꯈꯨꯇꯨꯕꯥꯗ ꯁꯣꯜꯂꯝꯃꯦꯕ꯫ ꯑꯜꯂꯥꯍꯒꯤ ꯔꯁꯨꯜꯅ ꯅꯤꯀꯥꯍꯒꯤ ꯈꯨꯇꯨꯕꯥꯗ ꯁꯨꯔꯦ ꯅꯤꯁꯥꯒꯤ ꯑꯍꯥꯟꯕ ꯑꯥꯌꯥꯠ ꯑꯁꯤ ꯁꯣꯜꯂꯝꯃꯤ꯫ ꯃꯔꯝ ꯑꯗꯨꯅ ꯅꯤꯀꯥꯍꯒꯤ ꯈꯨꯇꯨꯕꯥꯗ, ꯅꯤꯀꯥꯍꯗ ꯃꯁꯤ ꯈꯨꯇꯨꯕꯥꯗ ꯁꯣꯟꯕꯗ ꯍꯥꯞꯄ ꯁꯨꯟꯅꯠꯅꯤ꯫ ꯅꯤꯀꯥꯍꯒꯤ ꯈꯨꯇꯨꯕꯥꯗ ꯃꯁꯤ ꯁꯣꯟꯕ ꯁꯨꯟꯅꯠꯅꯦꯕ꯫ يا أيها الناس، ꯍꯦ ꯃꯤꯑꯣꯏꯕꯁꯤꯡ, ꯑꯜꯂꯥꯍ ꯇꯕꯥꯔꯛ ꯋꯥ ꯇꯥꯂꯥꯅ ꯃꯤꯑꯣꯏꯕ ꯈꯨꯗꯤꯡꯃꯛꯇ ꯃꯨꯈꯥꯇꯕ ꯇꯧꯏ ꯑꯣꯟꯁꯤꯜꯂꯒ, ꯏꯃꯥꯟ ꯋꯥꯂꯥ ꯈꯛꯇꯗ ꯇꯧꯗꯦ ꯑꯜꯂꯥꯍꯅ꯫ ꯏꯟꯁꯥꯟ ꯄꯨꯝꯅꯃꯛ ꯂꯣꯏꯅꯃꯛꯀꯤ ꯂꯣꯏꯅꯃꯛ ꯄꯨꯜꯂꯕꯅꯦꯕ ꯁꯤꯗ, ꯅꯨꯄꯥ ꯑꯣꯏꯔꯕꯁꯨ ꯅꯨꯄꯤ ꯑꯣꯏꯔꯕꯁꯨ꯫ ꯀꯌꯥꯃꯠ ꯐꯥꯎꯗ ꯂꯥꯛꯀꯗꯕ ꯃꯤꯄꯨꯝ ꯈꯨꯗꯤꯡꯃꯛꯀꯤ ꯃꯊꯛꯇ ꯑꯜꯂꯥꯍꯅ ꯅꯥꯁ ꯍꯥꯏꯕ ꯋꯥꯍꯩꯁꯤ ꯄꯨꯔꯒ ꯑꯁꯨꯝꯅ ꯍꯥꯏꯔꯤ, ꯍꯦ ꯃꯤꯑꯣꯏꯕꯁꯤꯡ, اتقوا، ꯀꯤꯌꯨ ꯅꯈꯣꯏ, ربكم، ꯅꯈꯣꯏꯒꯤ ꯃꯄꯨꯕꯨ꯫ ꯀꯤꯌꯨ ꯅꯈꯣꯏ, ꯅꯈꯣꯏꯒꯤ ꯃꯄꯨꯕꯨ꯫ ꯍꯥꯏꯗꯤ ꯑꯜꯂꯥꯍꯒꯤ ꯃꯨꯈꯥꯂꯤꯐ ꯇꯧꯒꯅꯣꯕ, ꯑꯜꯂꯥꯍꯒꯤ ꯃꯥꯌꯣꯛꯇ ꯊꯕꯛ ꯇꯧꯒꯅꯨ, ꯑꯜꯂꯥꯍꯒꯤ ꯍꯨꯀꯨꯝꯒꯤ ꯑꯣꯟꯅꯕꯗ ꯇꯧꯒꯅꯨ, ꯅꯈꯣꯏ ꯀꯤꯌꯨ ꯑꯜꯂꯥꯍꯕꯨ꯫ الذي، ꯑꯗꯨꯒꯨꯝꯕ ꯑꯜꯂꯥꯍ ꯑꯗꯨꯅ، خلق، ꯁꯦꯝꯈꯤꯕꯅꯤ, كم، ꯅꯈꯣꯏꯕꯨ꯫ الذي خلقكم، ꯑꯗꯨꯒꯨꯝꯕ ꯑꯜꯂꯥꯍ ꯑꯗꯨꯅ ꯅꯈꯣꯏꯕꯨ ꯁꯦꯝꯕꯤꯕꯅꯤ꯫ من نفس، ꯊꯋꯥꯏꯗꯒꯤ, واحدة، ꯑꯃ, ꯊꯋꯥꯏ ꯑꯃꯈꯛꯇꯗꯒꯤ ꯅꯈꯣꯏꯕꯨ ꯁꯦꯝꯕꯤꯈꯤꯕꯅꯦꯕ꯫ الذي خلقكم من نفس واحدة، ꯑꯗꯨꯒꯨꯝꯕ ꯑꯜꯂꯥꯍ ꯑꯗꯨꯅ ꯅꯈꯣꯏꯕꯨ ꯁꯦꯝꯕꯤꯈꯤꯕꯅꯤ ꯊꯋꯥꯏ ꯑꯃꯈꯛꯇꯗꯒꯤ꯫ ꯊꯋꯥꯏ ꯑꯃꯈꯛꯇꯗꯒꯤ ꯍꯥꯏꯕꯒꯤ ꯃꯇꯂꯕꯇꯤ ꯁꯨꯞꯅꯒꯤ ꯍꯖꯔꯠ ꯑꯥꯗꯝ ꯑꯂꯥ ꯅꯕꯤꯌꯅꯥ ꯑꯂꯩꯍꯤ ꯁꯂꯥꯇꯨ ꯋꯁꯁꯂꯥꯝ ꯈꯛꯇꯗꯒꯤ ꯑꯜꯂꯥꯍꯅ ꯑꯩꯈꯣꯏ ꯄꯨꯝꯅꯃꯛꯄꯨ ꯁꯦꯝꯕꯤꯈꯤꯕꯅꯤ, ꯁꯟꯗꯣꯛꯈꯤꯕꯅꯦꯕ꯫ وخلق منها زوجها، وخلق ꯁꯦꯝꯈꯤꯕꯅꯤ, منها ꯊꯋꯥꯏ ꯑꯃ ꯑꯗꯨꯗꯒꯤ, ꯍꯥꯏꯗꯤ ꯍꯖꯔꯠ ꯑꯥꯗꯝꯗꯒꯤ, زوجها ꯃꯍꯥꯛꯀꯤ ꯖꯣꯔꯥ, ꯃꯍꯥꯛꯀꯤ ꯖꯣꯔꯥ ꯍꯥꯏꯗꯤ ꯃꯍꯥꯛꯀꯤ ꯅꯨꯄꯤ ꯍꯋꯥꯕꯨ ꯁꯦꯝꯈꯤꯗꯅ ꯑꯥꯗꯝ ꯑꯂꯩꯍꯤ ꯁꯂꯥꯇꯨ ꯋꯁꯁꯂꯥꯝꯒꯤ ꯍꯨꯝꯗꯥꯡ ꯁꯔꯨꯗꯒꯤ ꯑꯜꯂꯥꯍꯅ ꯂꯧꯊꯣꯛꯑꯒ ꯁꯦꯝꯕꯤꯈꯤꯕ꯫ ꯑꯍꯥꯟꯕꯗ ꯑꯜꯂꯥꯍꯅ ꯑꯥꯗꯝ ꯈꯛꯄꯨ ꯊꯋꯥꯏ ꯑꯃꯈꯛꯇ ꯑꯣꯏꯅ ꯁꯦꯝꯕꯅꯤ꯫ ꯍꯥꯏꯔꯤꯕ ꯑꯥꯗꯝ ꯃꯍꯥꯛꯉꯣꯟꯗꯒꯤ ꯑꯜꯂꯥꯍꯅ ꯑꯃꯨꯛꯀ ꯂꯧꯊꯣꯛꯑꯒ ꯃꯥꯒꯤ ꯖꯣꯔꯥ ꯁꯦꯝꯃꯤ꯫ ꯍꯥꯏꯗꯤ ꯅꯨꯄꯥ ꯂꯩꯔꯕꯗꯤ ꯅꯨꯄꯤ ꯂꯩꯒꯗꯕꯅꯤ꯫ ꯑꯗꯨ ꯃꯍꯥꯛꯀꯤ ꯑꯥꯗꯝꯒꯤ ꯖꯣꯔꯥꯗꯤ ꯍꯋꯥ ꯑꯂꯩꯍꯤ ꯁꯂꯥꯝꯅ ꯑꯣꯏꯈꯤ, ꯑꯂꯩꯍꯥ ꯁꯂꯥꯝꯅ ꯑꯣꯏꯈꯤ꯫ ꯍꯥꯏꯔꯤꯕ ꯊꯋꯥꯏ ꯑꯁꯤꯗꯒꯤ ꯑꯜꯂꯥꯍꯅ ꯑꯩꯈꯣꯏ ꯄꯨꯝꯅꯃꯛꯄꯨ ꯃꯊꯪ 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 ꯁꯟꯗꯣꯛꯄꯤꯕꯅꯤ, ꯁꯦꯝꯕꯤꯔꯛꯄꯅꯤ ꯁꯤꯅꯤ ꯑꯜꯂꯥꯍꯅ ꯍꯥꯏꯔꯤꯁꯤ꯫ وبث منهما ꯁꯟꯗꯣꯛꯈꯤꯕꯅꯤ, وبث ꯁꯟꯗꯣꯛꯈꯤꯕꯅꯤ, منهما ꯊꯋꯥꯏ ꯑꯅꯤ ꯑꯁꯤꯗꯒꯤ, ꯍꯥꯏꯗꯤ ꯃꯤ ꯑꯅꯤ ꯑꯁꯤꯗꯒꯤ, ꯑꯥꯗꯝ ꯑꯃꯁꯨꯡ ꯍꯋꯥ ꯃꯈꯣꯏ ꯑꯅꯤꯗꯒꯤ ꯑꯜꯂꯥꯍꯅ ꯁꯟꯗꯣꯛꯄꯤꯈꯤꯕꯅꯤ, رجالا ꯅꯨꯄꯥ, كثيرا ꯀꯌꯥꯃꯔꯣꯝ, ونساء ꯅꯨꯄꯤꯁꯨ ꯀꯌꯥꯃꯔꯣꯝ꯫ وبث منهما رجالا كثيرا ونساء، ꯍꯥꯏꯔꯤꯕ ꯃꯈꯣꯏ ꯑꯅꯤ ꯑꯁꯤꯗꯒꯤ ꯑꯜꯂꯥꯍꯅ ꯁꯟꯗꯣꯛꯄꯤꯈꯤꯕꯅꯤ ꯅꯨꯄꯤ ꯀꯌꯥ ꯑꯃꯁꯨꯡ ꯅꯨꯄꯥ ꯀꯌꯥ꯫ ꯀꯌꯥꯃꯠ ꯐꯥꯎꯕꯗ ꯂꯥꯛꯀꯗꯧꯔꯤꯕ ꯅꯨꯄꯥ ꯑꯃꯁꯨꯡ ꯅꯨꯄꯤ ꯃꯌꯥꯝꯁꯤꯡ ꯑꯁꯦ ꯃꯈꯣꯏ ꯑꯅꯤꯗꯒꯤ ꯂꯣꯏꯅ ꯁꯟꯗꯣꯛꯈꯤꯕꯅꯤ, ꯃꯈꯣꯏ ꯑꯅꯤꯗꯒꯤ ꯂꯣꯏꯅ ꯙꯥꯔ ꯑꯧꯂꯥꯗ ꯁꯣꯟ ꯅꯁꯜ ꯃꯊꯪ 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 ꯁꯟꯗꯣꯔꯛꯂꯤꯕꯅꯦꯕ꯫ واتقوا الله الذي تساءلون به والأرحام. واتقوا الله، ꯑꯃꯁꯨꯡ ꯅꯈꯣꯏ ꯀꯤꯌꯨ ꯑꯜꯂꯥꯍꯕꯨ, الذي تساءلون به والأرحام، ꯑꯗꯨꯒꯨꯝꯕ ꯑꯜꯂꯥꯍ ꯑꯗꯨꯒꯤ ꯋꯥꯁꯇꯥꯗꯒꯤ ꯅꯈꯣꯏ ꯈꯨꯗꯤꯡꯃꯛꯅ ꯑꯃꯒ ꯑꯃꯒ ꯑꯥꯄꯁꯇ ꯍꯛ ꯂꯧꯅꯔꯤꯕꯅꯦꯕ꯫ ꯑꯜꯂꯥꯍꯒꯤ ꯋꯥꯁꯇꯥ ꯊꯝꯃꯒ, ꯑꯜꯂꯥꯍꯕꯨ ꯅꯤꯁꯕꯠ ꯃꯔꯤ ꯊꯝꯃꯒ, ꯅꯈꯣꯏ ꯈꯨꯗꯤꯡꯃꯛꯀꯤ ꯍꯛꯁꯤꯡ ꯑꯗꯨ ꯑꯃꯅ ꯑꯃꯗꯒꯤ ꯂꯧꯅꯩ, ꯇꯥꯟꯅꯩꯌꯦꯕ꯫ ꯑꯜꯂꯥꯍꯕꯨ ꯀꯤꯌꯨ, ꯑꯩꯒꯤ ꯐꯪꯐꯝ ꯊꯣꯛꯄ ꯍꯛ ꯄꯤꯌꯨ꯫ ꯑꯜꯂꯥꯍꯕꯨ ꯀꯤꯌꯨ, ꯑꯜꯂꯥꯍꯅ ꯌꯥꯗꯕ ꯇꯧꯒꯅꯨ, ꯑꯩꯒꯤ ꯍꯛ ꯃꯠꯀꯅꯨ꯫ ꯑꯜꯂꯥꯍꯕꯨ ꯀꯤꯌꯨ, ꯑꯩꯕꯨ ꯖꯨꯂꯨꯝ ꯇꯧꯒꯅꯨ꯫ ꯑꯜꯂꯥꯍꯕꯨ ꯀꯤꯌꯨ, ꯈꯌꯥꯅꯠ ꯇꯧꯒꯅꯨ꯫ ꯑꯁꯨꯝꯅ ꯃꯤ ꯑꯃꯅ ꯑꯃꯒꯤ ꯍꯛ ꯇꯥꯟꯅꯕ ꯃꯇꯝꯗ, ꯀꯅꯥꯒꯨꯝꯕ ꯀꯥꯅꯨꯟ ꯑꯃꯒꯤ, ꯀꯅꯥꯒꯨꯝꯕ ꯀꯣꯔꯠ ꯀꯆꯦꯔꯤ ꯑꯃꯒꯤ ꯃꯇꯦꯡ ꯌꯥꯎꯗꯅ ꯃꯤ ꯃꯤꯗꯨꯒꯤ ꯐꯪꯐꯝ ꯊꯣꯛꯄ ꯍꯛ, ꯃꯔꯤ ꯃꯇꯥꯒꯤ, ꯃꯆꯤꯟ ꯃꯅꯥꯎꯒꯤ, ꯃꯃꯥ ꯃꯆꯥꯒꯤ, ꯃꯥꯒꯤ ꯃꯥꯒꯤ ꯐꯪꯐꯝ ꯊꯣꯛꯄ ꯁꯣꯇꯣ ꯐꯔꯥꯏꯖ, ꯃꯥꯟ ꯗꯧꯂꯠ, ꯍꯛ ꯄꯨꯝꯅꯃꯛꯁꯤꯡ ꯑꯁꯦ ꯃꯁꯥ ꯃꯊꯟꯇ ꯌꯦꯟꯅꯩ꯫ ꯑꯜꯂꯥꯍꯕꯨ ꯀꯤꯔꯒ ꯑꯜꯂꯥꯍꯅ ꯌꯦꯜꯂꯨ ꯍꯥꯏꯔꯤꯕ, ꯊꯨꯡꯍꯜꯂꯨ ꯍꯥꯏꯔꯤꯕ ꯃꯐꯝꯗꯨꯗ ꯊꯨꯡꯍꯜꯂꯤꯁꯦ, ꯃꯁꯤ ꯑꯜꯂꯥꯍꯕꯨ ꯀꯤꯕꯒꯤ ꯈꯨꯗꯝꯅꯦꯕ꯫ ꯃꯁꯤ ꯑꯜꯂꯥꯍꯕꯨ ꯋꯥꯁꯇꯥ ꯊꯝꯃꯒ ꯃꯤꯄꯨꯝ ꯈꯨꯗꯤꯡꯃꯛꯅ ꯃꯁꯥꯅ ꯈꯪꯅ ꯈꯪꯅ ꯃꯤꯒꯤ ꯃꯤꯒꯤ ꯃꯈꯣꯏ ꯃꯁꯦꯟꯒꯤ ꯑꯥꯄꯁꯤꯒꯤ ꯍꯛꯁꯤꯡ ꯑꯗꯨꯕꯨ ꯇꯥꯟꯅꯩ ꯁꯤꯅꯤ ꯍꯥꯏꯔꯤꯁꯤ꯫ الذي, ꯑꯗꯨꯒꯨꯝꯕ ꯑꯜꯂꯥꯍ ꯑꯗꯨꯕꯨ ꯋꯥꯁꯇꯥ ꯊꯝꯃꯒ ꯅꯈꯣꯏꯅ تساءلون, ꯅꯈꯣꯏꯅ ꯇꯥꯟꯅꯕꯅꯦ ꯍꯛꯁꯤꯡ, ꯍꯛꯁꯤꯡ ꯑꯗꯨ ꯅꯈꯣꯏ ꯇꯥꯟꯅꯕꯅꯦꯕ꯫ والأرحام, ꯑꯗꯨꯒ ꯅꯈꯣꯏ ꯈꯪꯉꯣ, ꯆꯦꯛꯁꯤꯜꯂꯣ, ꯈꯕꯔꯗꯥꯔ ꯑꯣꯏꯌꯣ, ꯀꯔꯥꯕꯠ ꯋꯥꯂꯥ ꯍꯥꯏꯕꯗꯤ ꯔꯤꯁꯇꯥ ꯋꯥꯂꯥ, ꯔꯤꯁꯇꯥ ꯃꯔꯤ ꯃꯇꯥꯁꯤꯡ, ꯅꯛꯁꯤꯟꯅꯕ ꯃꯔꯤ ꯃꯇꯥꯁꯤꯡ ꯑꯁꯦ ꯃꯁꯤꯒꯤ ꯍꯛꯇ ꯅꯈꯣꯏ ꯅꯈꯨꯠ ꯊꯤꯟꯖꯤꯟꯒꯅꯨ, ꯃꯤꯒꯤ ꯍꯛ ꯃꯠꯀꯦ ꯈꯟꯒꯅꯨ, ꯂꯥꯟꯅ ꯁꯤꯖꯤꯟꯅꯒꯦ ꯈꯟꯒꯅꯨ꯫ والأرحام, ꯃꯔꯤ ꯃꯇꯥꯁꯤꯡꯒꯤ ꯍꯛꯄꯨ ꯅꯈꯣꯏ ꯆꯦꯛꯁꯤꯜꯂꯨ꯫ والأرحام, ꯑꯃꯁꯨꯡ ꯃꯔꯤ ꯃꯇꯥꯁꯤꯡꯒꯤ ꯍꯛꯁꯤꯡꯕꯨ ꯅꯈꯣꯏꯅ ꯇꯥꯟꯅꯩꯌꯦ, ꯐꯪꯐꯝ ꯊꯣꯛꯄ ꯍꯛꯁꯤꯡꯗꯨ ꯇꯥꯟꯅꯩꯌꯦꯕ, ꯑꯜꯂꯥꯍꯒꯤ ꯋꯥꯁꯇꯥ ꯊꯝꯃꯒ꯫ إن الله كان عليكم رقيبا꯫ बेशक अल्लाह तुम पर निगाहबान है। ꯊꯥꯡꯒꯩꯃꯛ ꯁꯦꯡꯅ ꯑꯜꯂꯥꯍ ꯇꯕꯥꯔꯛ ꯋ ꯇꯥꯂꯥ ꯅꯈꯣꯏꯒꯤꯗꯃꯛꯇ ꯃꯨꯍꯥꯐꯤꯖꯅꯤ, ꯅꯈꯣꯏꯕꯨ ꯁꯦꯟꯅꯔꯤꯕꯅꯤ, ꯅꯈꯣꯏꯕꯨ ꯑꯜꯂꯥꯍꯅ ꯌꯦꯡꯉꯒ ꯂꯩꯔꯤꯕꯅꯤ ꯁꯤꯅꯤ ꯍꯥꯏꯔꯤꯁꯦ꯫ ꯑꯜꯂꯥꯍ ꯇꯕꯥꯔꯛ ꯋ ꯇꯥꯂꯥꯅ ꯑꯍꯥꯟꯕ اتقوا الله ꯍꯥꯏꯕꯁꯤꯗ ꯑꯜꯂꯥꯍꯕꯨ ꯀꯤꯅꯅꯕ, ꯑꯜꯂꯥꯍꯒꯤ ꯃꯃꯤꯡꯗ ꯅꯈꯣꯏ ꯈꯨꯗꯤꯡꯃꯛꯅ ꯑꯃꯒ ꯑꯃꯒꯒꯤ ꯍꯛ ꯂꯧꯅꯩ, ꯄꯤꯅꯩ꯫ ꯑꯔꯍꯥꯝ ꯂꯥꯛꯄ ꯃꯇꯝꯗꯅꯕꯨ ꯃꯔꯤ ꯃꯇꯥꯁꯤꯡꯒꯤ, ꯏꯄꯥꯒꯤ ꯃꯔꯤꯗꯒꯤꯕꯨ ꯑꯣꯏꯔꯕꯁꯨ, ꯏꯃꯥꯒꯤ ꯃꯔꯤꯗꯒꯤꯁꯨ ꯑꯣꯏꯔꯕꯁꯨ, ꯄꯨꯝꯅꯃꯛꯁꯤꯡꯁꯤꯗ ꯅꯨꯡꯁꯤꯅꯕꯒꯤ, ꯆꯥꯟꯅꯕꯒꯤ ꯎꯠꯂꯤꯕ ꯁꯤꯗ꯫ ꯑꯍꯥꯟꯕ ꯑꯥꯌꯥꯠꯇꯅꯕꯨ ꯑꯩꯈꯣꯏ ꯈꯨꯗꯤꯡꯃꯛ, ꯏꯟꯁꯥꯟ ꯃꯤꯑꯣꯏꯕ ꯑꯩꯈꯣꯏ ꯈꯨꯗꯤꯡꯃꯛ ꯃꯄꯥ ꯑꯃꯠꯇꯒꯤ ꯃꯆꯥꯅꯤ ꯍꯥꯏꯔꯒ ꯑꯩꯈꯣꯏ ꯈꯨꯗꯤꯡꯃꯛꯁꯦ ꯅꯨꯡꯁꯤꯅꯅꯕ, ꯆꯥꯟꯅꯅꯕꯒꯤ, ꯑꯃꯅ ꯑꯃꯒꯤ ꯑꯋꯥꯠ ꯑꯄꯥ ꯃꯇꯦꯡ ꯄꯥꯡꯅꯅꯕꯒꯤ, ꯑꯐ ꯐꯠꯇ ꯈꯟꯅ ꯇꯥꯅꯅꯕꯒꯤꯗꯃꯛꯇ ꯑꯜꯂꯥꯍꯅ ꯏꯄꯥ ꯑꯃꯠꯇꯒꯤ ꯃꯆꯥꯅꯤ ꯑꯩꯈꯣꯏꯁꯤꯅ ꯍꯥꯏꯔꯒ ꯑꯩꯈꯣꯏꯕꯨ ꯅꯨꯡꯁꯤ ꯆꯥꯟꯅꯅꯕꯒꯤ ꯑꯜꯂꯥꯍꯅ ꯇꯥꯂꯤꯝ ꯑꯃ ꯄꯤꯕꯤꯔꯤꯕꯅꯦꯕ꯫ ꯃꯊꯪꯗ ꯃꯔꯤ ꯃꯇꯥꯁꯤꯡꯒꯤ, ꯌꯦꯇꯤꯝꯁꯤꯡꯒꯤ, ꯃꯇꯩ ꯃꯅꯥꯎꯒꯤ ꯃꯔꯛꯇ ꯂꯩꯅꯔꯤꯕ ꯐꯪꯐꯝ ꯊꯣꯛꯄ ꯍꯛꯁꯤꯡ ꯑꯗꯨ, ꯍꯨꯀꯨꯛꯁꯤꯡꯗꯨ, ꯇꯧꯐꯝ ꯊꯣꯛꯄ ꯍꯛꯁꯤꯡ ꯑꯗꯨ, ꯃꯗꯨ ꯇꯧꯅꯅꯕꯒꯤꯁꯨ ꯑꯜꯂꯥꯍꯅ ꯇꯥꯛꯄꯤꯔꯤꯕꯅꯤ꯫ ꯑꯗꯨꯒ ꯑꯍꯥꯟꯕ ꯏꯠꯇꯀꯨꯜꯂꯥꯗꯨꯗꯅ ꯑꯜꯂꯥꯍ ꯇꯕꯥꯔꯛ ꯋ ꯇꯥꯂꯥꯒꯤ ꯍꯛꯁꯤꯡꯕꯨ, ꯑꯜꯂꯥꯍ ꯇꯥꯂꯥꯒꯤ ꯍꯨꯀꯨꯝꯁꯤꯡ ꯑꯁꯤꯕꯨ ꯏꯜꯂꯒ ꯃꯤꯑꯣꯏꯕ ꯄꯨꯝꯅꯃꯛꯀꯤ ꯍꯛꯁꯤꯡ ꯑꯗꯨꯕꯨ ꯆꯨꯝꯅ ꯆꯨꯝꯅ ꯄꯥꯡꯊꯣꯛꯅꯅꯕꯒꯤ ꯇꯥꯂꯤꯝ ꯑꯃꯁꯨ ꯑꯜꯂꯥꯍꯅ ꯄꯤꯕꯤꯔꯤꯕꯅꯤ꯫ "ꯋ ꯑꯥꯇꯨꯜ ꯌꯇꯥꯃ ꯑꯝꯋꯥꯂꯍꯨꯝ, ꯋ ꯑꯥꯇꯨꯜ ꯌꯇꯥꯃ ꯑꯝꯋꯥꯂꯍꯨꯝ", ꯄꯤꯌꯨ ꯌꯦꯇꯤꯝꯁꯤꯡꯗ, ꯑꯝꯋꯥꯂꯍꯨꯝ, ꯃꯈꯣꯏꯒꯤ ꯃꯥꯟꯁꯤꯡ ꯑꯗꯨ꯫ "ꯋꯂꯥ ꯇꯇꯕꯗꯗꯂꯨꯜ ꯈꯕꯤꯁ ꯕꯤꯠꯇꯌꯤꯕ", ꯋꯂꯥ ꯇꯇꯕꯗꯗꯂꯨ, ꯁꯤꯟꯗꯣꯛꯀꯅꯨ, ꯑꯣꯟꯊꯣꯛꯀꯅꯨ, ꯐꯠꯇꯕ ꯃꯥꯟ ꯑꯗꯨꯕꯨ, ꯕꯤꯠꯇꯌꯤꯕ, ꯑꯐꯕ ꯃꯥꯟꯒꯤ ꯕꯗꯂꯥꯗ꯫ ꯍꯥꯏꯕꯗꯤ ꯌꯦꯇꯤꯝꯁꯤꯡꯒꯤ ꯑꯐꯕ ꯃꯥꯟꯁꯤꯡ ꯑꯗꯨ, ꯌꯦꯇꯤꯝꯁꯤꯡꯒꯤ ꯑꯐꯕ ꯃꯥꯟ ꯑꯗꯨꯕꯨ ꯂꯧꯁꯤꯜꯂꯦ ꯍꯥꯏꯔꯒ ꯐꯠꯇꯕ ꯃꯥꯟ ꯑꯗꯣ ꯃꯈꯣꯏꯉꯣꯟꯗ ꯄꯤꯕꯤꯒꯅꯨ꯫ ꯐꯠꯇꯕ ꯃꯥꯟ ꯑꯗꯨ ꯃꯈꯣꯏꯉꯣꯟꯗ ꯄꯤꯕꯤꯒꯅꯨ꯫ ꯑꯣꯟꯊꯣꯛ ꯑꯣꯟꯁꯤꯟ ꯇꯧꯕꯤꯒꯅꯣꯕ ꯃꯤꯒꯤ ꯃꯥꯟꯗꯣ꯫ ꯍꯥꯏꯕꯒꯤ ꯃꯇꯂꯞꯇꯤ ꯀꯔꯤꯅꯣ ꯍꯥꯏꯕ ꯃꯇꯝꯗ, ꯅꯈꯣꯏꯅ "ꯋ ꯑꯥꯇꯨꯜ ꯌꯇꯥꯃ ꯑꯝꯋꯥꯂꯍꯨꯝ" ꯍꯥꯏꯁꯤ, ꯌꯦꯇꯤꯝꯁꯤꯡꯒꯤ ꯃꯥꯟꯕꯨ ꯄꯤꯕꯤꯌꯨ, ꯃꯈꯣꯏꯒꯤ ꯃꯥꯟꯁꯤꯡ ꯑꯗꯨ ꯐꯪꯐꯝ ꯊꯣꯛꯄ ꯃꯥꯟꯗꯨ ꯐꯪꯍꯜꯂꯣ ꯃꯈꯣꯏꯉꯣꯟꯗ ꯁꯤꯅꯤ ꯍꯥꯏꯁꯤ꯫ ꯌꯦꯇꯤꯝ ꯍꯥꯏꯕꯁꯤ ꯀꯔꯤꯕꯨ ꯀꯧꯏ ꯍꯥꯏꯔꯒꯗꯤ, ꯏꯁꯇꯤꯂꯥꯍꯤ ꯁꯔꯤꯌꯠꯀꯤ ꯃꯇꯨꯡ ꯏꯟꯅ ꯑꯗꯨꯒꯨꯝꯕ ꯑꯉꯥꯡ ꯑꯗꯨꯕꯨ ꯀꯧꯏ, ꯃꯍꯥꯛꯀꯤ ꯃꯄꯥ ꯃꯃꯥ ꯂꯩꯈꯤꯗ꯭ꯔꯕ, ꯕꯥꯂꯤꯛ ꯐꯥꯗ꯭ꯔꯤꯕ ꯑꯗꯨꯒꯨꯝꯕ ꯑꯉꯥꯡꯁꯤꯡ ꯑꯗꯨꯕꯨ ꯌꯦꯇꯤꯝ ꯀꯧꯒꯅꯦꯕ꯫ ꯕꯥꯂꯤꯛ ꯑꯣꯏꯈ꯭ꯔꯕꯒꯤ ꯃꯇꯨꯡꯗꯗꯤ ꯁꯔꯤꯌꯠꯀꯤ ꯏꯁꯇꯤꯂꯥꯍꯒꯤ ꯃꯇꯨꯡ ꯏꯟꯅ ꯃꯍꯥꯛ ꯌꯦꯇꯤꯝ ꯀꯧꯔꯔꯣꯏꯕ꯫ ꯌꯦꯇꯤꯝ ꯍꯥꯏꯕꯁꯤ ꯕꯥꯂꯤꯛ ꯐꯥꯗ꯭ꯔꯤ ꯐꯥꯎꯇꯪ ꯑꯣꯏꯒꯅꯦꯕ, ꯑꯀꯜ ꯂꯧꯁꯤꯡ ꯃꯄꯨꯡ ꯐꯥꯗ꯭ꯔꯤꯕ ꯐꯥꯎꯇꯪ, ꯃꯁꯥꯅ ꯃꯁꯥꯒꯤ ꯑꯐ ꯐꯠꯇ ꯈꯟꯕ ꯉꯝꯗ꯭ꯔꯤꯕ ꯑꯗꯨꯒꯨꯝꯕ ꯑꯉꯥꯡ ꯑꯗꯨꯕꯨꯅꯤ ꯌꯇꯤꯝ ꯍꯥꯏꯔꯤꯁꯤ꯫ ꯍꯗꯤꯁ ꯁꯔꯤꯐꯇ ꯂꯥꯛꯏ, ꯑꯜꯂꯥꯍꯒꯤ ꯔꯁꯨꯜꯅ ꯍꯥꯏꯔꯝꯃꯤ, "لا يتم بعد الاحتلام"꯫ ꯕꯥꯂꯤꯛꯀꯤ ꯃꯇꯨꯡꯗꯗꯤ ꯌꯇꯤꯝ ꯂꯩꯇ꯭ꯔꯦ, ꯌꯇꯤꯝ ꯑꯣꯏꯔꯔꯣꯏ ꯍꯥꯏꯅ ꯑꯜꯂꯥꯍꯒꯤ ꯔꯁꯨꯜꯅ ꯍꯥꯏꯔꯝꯃꯤ ꯃꯤꯁꯀꯥꯠ ꯁꯔꯤꯐꯇ꯫ ꯌꯇꯤꯝꯒꯤ ꯃꯥꯟꯒꯤ ꯍꯦꯐꯥꯖꯠ ꯇꯧꯕꯁꯤ ꯌꯇꯤꯝ ꯑꯗꯨꯕꯨ ꯀꯣꯜꯂꯤꯕ ꯃꯤ ꯑꯗꯨꯒꯤ ꯃꯊꯛꯇ ꯖꯔꯨꯔꯤꯅꯤ꯫ ꯌꯇꯤꯝꯒꯤ ꯃꯄꯥꯅ ꯊꯝꯃꯝꯕ ꯃꯥꯟ ꯁꯝꯄꯇꯤꯁꯤꯡ ꯑꯗꯣ ꯃꯥꯕꯨ ꯌꯣꯛꯍꯧꯔꯤꯕ ꯃꯤꯁꯤꯡ ꯑꯗꯨꯅ ꯁꯦꯟꯅꯕꯤꯒꯗꯕꯅꯤ, ꯆꯥꯁꯤꯟꯕꯤꯔꯣꯏꯗꯕꯅꯤ, ꯂꯧꯁꯤꯟꯕꯤꯔꯣꯏꯗꯕꯅꯤ꯫ ꯀꯔꯤꯁꯨ ꯈꯪꯕ ꯅꯠꯇꯦ ꯃꯥꯅ, ꯑꯩꯅ ꯁꯤꯖꯤꯟꯅꯤꯡꯕ ꯃꯑꯣꯡꯗ ꯁꯤꯖꯤꯟꯅꯕ ꯌꯥꯏ, ꯂꯧꯅꯤꯡꯕ ꯃꯑꯣꯡꯗ ꯂꯧꯕ ꯌꯥꯏ ꯈꯜꯂꯒ ꯂꯧꯕ ꯇꯥꯔꯕꯗꯤ, ꯑꯜꯂꯥꯍꯒꯤ ꯍꯨꯀꯨꯝ ꯑꯃꯕꯨ ꯁꯤꯡꯅꯔꯒ ꯌꯇꯤꯝ ꯑꯗꯨꯒꯤ ꯐꯪꯐꯝ ꯊꯣꯛꯄ ꯑꯃꯥꯅꯠ ꯃꯥꯟ ꯑꯗꯨꯕꯨ ꯑꯩꯅ ꯅꯝꯗꯨꯅ ꯍꯛ ꯇꯜꯐꯤ ꯇꯧꯕ ꯇꯥꯒꯅꯦꯕ꯫ ꯑꯃꯁꯨꯡ ꯀꯔꯤ ꯍꯥꯏꯔꯤ? "ولا تتبدلوا الخبيث بالطيب، ولا تتبدلوا الخبيث بالطيب"꯫ ꯁꯤꯟꯗꯣꯛꯀꯅꯨ ꯑꯐꯕ ꯃꯥꯟ ꯑꯗꯨ ꯐꯠꯇꯕ ꯃꯥꯟ ꯑꯗꯨꯒ꯫ ꯃꯥꯒꯤ ꯑꯐꯕ ꯃꯥꯟ ꯑꯗꯣ ꯑꯩꯈꯣꯏꯒꯤ ꯐꯠꯇꯕ ꯃꯥꯟ ꯑꯗꯨꯒ ꯑꯣꯟꯊꯣꯛꯅꯒꯅꯣꯕ꯫ ꯌꯇꯤꯝꯒꯤ ꯃꯥꯟꯗꯨꯗ ꯑꯄꯥꯝꯕꯕꯨ ꯍꯦꯛ ꯌꯥꯎꯔꯕ, ꯅꯤꯡꯊꯤꯕ ꯐꯖꯕꯕꯨ ꯍꯦꯛ ꯌꯥꯎꯔꯕꯗꯤ ꯂꯧꯁꯤꯟꯕ, ꯐꯠꯇꯕꯗꯨꯕꯨꯅ ꯍꯦꯛ ꯃꯥꯒꯤ ꯁꯔꯨꯛ ꯑꯣꯏꯅ ꯄꯤꯁꯤꯟꯕ꯫ ꯖꯩꯁꯦ ꯀꯤ ꯑꯉꯥꯡ ꯑꯗꯨꯒꯤꯗꯃꯛꯇ ꯃꯄꯥꯅ ꯍꯤꯡꯉꯤꯉꯩꯗ ꯐꯖꯕ ꯁꯟ ꯊꯝꯃꯝꯃꯦ, ꯁꯝꯕꯣꯠ ꯈꯣꯏꯕ ꯌꯥꯕ, ꯆꯥꯖꯦꯟ ꯐꯕꯤ, ꯁꯪꯒꯣꯝ ꯊꯣꯛꯄꯤ ꯁꯟ ꯊꯝꯃꯝꯃꯦ꯫ ꯃꯗꯨꯕꯨꯅ ꯑꯩꯅ ꯂꯧꯁꯤꯜꯂꯦ꯫ ꯑꯩꯒꯤ ꯁꯪꯒꯣꯝ ꯊꯣꯛꯇꯕꯤ, ꯁꯝꯕꯣꯠ ꯈꯣꯏꯕ ꯌꯥꯗꯕ ꯁꯟꯗꯨꯅ ꯌꯇꯤꯝꯗꯨꯒꯤꯅꯦꯅ ꯊꯝꯕꯤꯔꯦ꯫ ꯁꯨꯃꯥꯏꯅ ꯑꯣꯟꯊꯣꯛ ꯑꯣꯟꯁꯤꯟ ꯇꯧꯕ꯫ ꯅꯠꯇ꯭ꯔꯒꯅ ꯃꯌꯥꯡ ꯀꯪꯕ, ꯃꯁꯥ ꯁꯣꯜꯂꯕ ꯍꯥꯃꯦꯡ ꯑꯗꯨꯕꯨꯅ ꯃꯉꯣꯟꯗ ꯄꯤꯁꯤꯜꯂꯦ꯫ ꯑꯐꯕꯤ ꯍꯥꯃꯦꯡꯗꯨꯅ, ꯑꯅꯣꯏꯕꯤ ꯍꯥꯃꯦꯡꯗꯨꯅ ꯑꯩꯅ ꯂꯧꯁꯤꯜꯂꯦ꯫ ꯑꯁꯤꯒꯨꯝꯕ꯫ ꯃꯄꯥꯅ ꯊꯝꯃꯝꯕ ꯁꯅꯥ ꯑꯁꯦꯡꯕꯗꯨꯅ ꯑꯩꯅ ꯂꯧꯁꯤꯜꯂꯦ, ꯁꯦꯡꯗꯕꯗꯨꯅ ꯃꯥꯒꯤ ꯊꯝꯕꯤꯔꯦ꯫ ꯃꯑꯣꯡ ꯑꯁꯨꯝ ꯇꯧꯗꯨꯅ ꯌꯇꯤꯝꯒꯤ ꯃꯥꯜꯗ ꯈꯌꯥꯅꯠ ꯇꯧꯕ ꯇꯥꯏꯌꯦꯕ꯫ ꯃꯔꯝ ꯑꯗꯨꯅ ꯌꯦꯇꯤꯝꯒꯤ ꯃꯥꯟ, ꯂꯧꯁꯤꯡ ꯒ꯭ꯌꯥꯟ ꯃꯄꯨꯡ ꯐꯥꯗ꯭ꯔꯤ ꯐꯥꯎꯕ, ꯑꯃꯥꯡ ꯑꯇꯣꯡ ꯃꯁꯛ ꯈꯪꯗ꯭ꯔꯤ ꯐꯥꯎꯕ, ꯑꯐ ꯐꯠꯇ ꯃꯁꯛ ꯈꯪꯗ꯭ꯔꯤ ꯐꯥꯎꯕ, ꯕꯥꯂꯤꯒꯤꯟ ꯑꯣꯏꯗ꯭ꯔꯤ ꯐꯥꯎꯕ, ꯃꯈꯣꯏꯒꯤ ꯃꯥꯟꯁꯤꯡ ꯑꯗꯨꯕꯨ ꯌꯣꯛꯁꯤꯜꯂꯒ ꯌꯥꯝꯅ ꯐꯖꯕ ꯃꯑꯣꯡꯗ ꯑꯃꯥꯅꯠꯗꯥꯔꯤꯗ ꯊꯝꯕꯤꯒꯗꯕꯅꯤ꯫ ꯆꯥꯁꯤꯟꯕ, ꯌꯣꯟꯊꯣꯛꯄ, ꯁꯤꯖꯤꯟꯅꯊꯣꯛꯄ ꯑꯩꯅ ꯏꯁꯥꯒꯤ ꯖꯥꯇꯤꯗ ꯁꯤꯖꯤꯟꯅꯕ ꯌꯥꯗꯦꯕ꯫ ꯑꯩ ꯈꯛꯀꯤ ꯑꯣꯏꯕ ꯂꯝꯕꯦꯟꯗ ꯈꯔꯆ ꯇꯧꯊꯣꯛꯄ ꯁꯨꯛꯌꯥ ꯌꯥꯗꯦ, ꯃꯤꯒꯤ ꯑꯉꯥꯡꯒꯤ ꯑꯗꯨꯝꯕ ꯌꯦꯇꯤꯝꯁꯤꯡ ꯑꯗꯨꯒꯤ ꯃꯥꯟ ꯌꯣꯛꯁꯤꯜꯂꯒ꯫ ꯑꯗꯨꯕꯨꯅꯤ ꯑꯜꯂꯥꯍꯅ "ولا تتبدلوا الخبيث بالطيب", ꯁꯤꯟꯗꯣꯛꯀꯅꯨ ꯅꯈꯣꯏ ꯃꯈꯣꯏꯒꯤ ꯑꯐꯕ ꯃꯥꯟꯁꯤꯡ ꯑꯗꯨꯕꯨ ꯐꯠꯇꯕꯒ꯫ ꯑꯜꯂꯥꯍꯅ ꯍꯥꯏꯔꯤꯁꯦ꯫ "ولا تأكلوا أموالهم إلى أموالكم." "ولا تأكلوا", ꯅꯈꯣꯏ ꯆꯥꯒꯅꯨ, "أموالهم", ꯃꯈꯣꯏꯒꯤ ꯃꯥꯟꯁꯤꯡ ꯑꯗꯨ, "إلى أموالكم", ꯃꯈꯣꯏꯒꯤ ꯃꯥꯟꯁꯤꯡ ꯑꯗꯨꯒ ꯄꯨꯟꯁꯤꯟꯅꯔꯒ꯫ "إنه كان حوبا كبيرا." ꯇꯁꯦꯡꯅ ꯃꯁꯤ ꯑꯆꯧꯕ ꯒꯨꯅꯥꯍꯅꯦ, ꯑꯆꯧꯕ ꯒꯨꯅꯥꯍꯅꯦꯕ꯫ ꯃꯁꯤ ꯑꯆꯧꯕ ꯒꯨꯅꯥꯍꯅꯦꯕ꯫ ꯌꯦꯇꯤꯝꯁꯤꯡꯒꯤ ꯃꯥꯟꯕꯨ ꯑꯩꯈꯣꯏꯒꯤ ꯄꯨꯟꯁꯤꯜꯂꯒ ꯆꯥꯒꯅꯨ ꯍꯥꯏꯕꯗꯤ, ꯃꯈꯣꯏꯒꯤ ꯃꯥꯟ ꯇꯣꯉꯥꯟꯅ ꯊꯝꯕꯤꯌꯨ꯫ ꯀꯔꯤꯒꯨꯝꯕ ꯃꯈꯣꯏꯒꯤ ꯃꯥꯟ ꯑꯗꯨ, ꯌꯦꯇꯤꯝꯁꯤꯡ ꯑꯗꯨꯒꯤ ꯃꯥꯟꯁꯤꯡ ꯑꯗꯨ ꯑꯩꯈꯣꯏꯒ ꯄꯨꯟꯁꯤꯟꯅꯔꯒ ꯆꯥꯔꯦ, ꯑꯗꯨ ꯑꯣꯏꯇꯥꯔꯒꯗꯤ ꯑꯩꯅ ꯃꯗꯨꯒꯤ ꯍꯤꯁꯥꯕ ꯆꯦꯛꯁꯤꯟꯅ ꯍꯣꯠꯀꯗꯧꯕꯅꯦꯕ꯫ ꯑꯉꯥꯡ ꯑꯗꯨꯅ ꯆꯍꯤ ꯑꯃꯗ ꯃꯄꯥꯅ ꯊꯝꯃꯝꯕ ꯂꯧ ꯁꯪꯉꯝꯗꯨꯅ ꯑꯩꯅ ꯎꯕꯤꯔꯦ꯫ ꯑꯉꯥꯡ ꯑꯗꯨꯒꯤ ꯃꯄꯥꯅ ꯊꯝꯃꯝꯕ ꯂꯧ ꯁꯪꯉꯝ ꯑꯃ, ꯂꯧꯗꯨ ꯎꯔꯒ ꯑꯩꯅ ꯆꯥꯔꯦꯕ꯫ ꯑꯉꯥꯡ ꯑꯗꯨꯅ ꯆꯍꯤ ꯃꯄꯨꯝ ꯑꯃꯗ ꯆꯥꯔꯤꯕ ꯂꯧꯗꯤ ꯈꯖꯤꯛ ꯈꯛꯇꯅꯤ, ꯑꯩꯅ ꯍꯦꯟꯖꯤꯟꯅ ꯆꯥꯁꯤꯜꯂꯦ꯫ ꯑꯉꯥꯡꯗꯨꯒꯤ ꯑꯃꯥꯅꯠꯇ ꯈꯌꯥꯅꯠ ꯇꯧꯕ ꯇꯥꯔꯣꯏꯗ꯭ꯔꯥ? ꯇꯥꯒꯅꯤ꯫ ꯑꯗꯨ ꯑꯣꯏꯕ ꯐꯧꯕꯣꯠ 30 ꯂꯣꯛꯄ ꯂꯧꯐꯝꯗꯨꯗ ꯆꯍꯤ ꯃꯄꯨꯝ ꯑꯃ ꯑꯩꯈꯣꯏꯒꯤ ꯏꯃꯨꯡ ꯃꯅꯨꯡ ꯄꯨꯂꯞ ꯄꯨꯟꯅ ꯆꯥꯊꯣꯛꯑꯦ, ꯑꯉꯥꯡꯗꯨꯒꯤ ꯃꯄꯥꯅ ꯊꯝꯕ ꯂꯧꯗꯨꯗ꯫ ꯑꯉꯥꯡꯗꯨꯅ ꯆꯍꯤ ꯑꯃꯗ ꯆꯥꯔꯤꯗꯤ ꯐꯧ ꯕꯣꯔꯥ ꯑꯃꯈꯛꯇꯅꯤ꯫ ꯑꯍꯦꯟꯕ ꯑꯩꯈꯣꯏꯅ ꯆꯥꯁꯤꯜꯂꯤꯁꯤꯒꯤ ꯍꯤꯁꯥꯞꯁꯤ ꯍꯣꯠꯂꯒ ꯑꯉꯥꯡꯗꯨꯒꯤꯗꯃꯛꯇ ꯑꯩꯅ ꯄꯩꯁꯥ ꯇꯨꯡꯁꯤꯟꯕꯤꯕ ꯉꯝꯒꯗ꯭ꯔꯥ? ꯉꯝꯃꯣꯏ꯫ ꯑꯗꯨ ꯑꯣꯏꯇꯥꯔꯒꯗꯤ ꯃꯥꯒꯤ ꯃꯥꯟꯁꯤꯡ ꯑꯗꯨ ꯑꯩꯈꯣꯏꯒꯤ ꯃꯥꯟꯒ ꯄꯨꯟꯁꯤꯟꯅꯔꯒ ꯆꯥꯕ ꯍꯥꯏꯁꯦ ꯑꯉꯛꯄ ꯐꯪꯅ ꯄꯥꯞꯀꯤ ꯃꯁꯛ ꯑꯣꯏꯒꯗꯧꯔꯤꯕꯅꯦꯕ꯫ ꯀꯔꯤꯒꯨꯝꯕ ꯄꯨꯟꯁꯤꯟꯅꯔꯒ ꯆꯥꯒꯦ ꯍꯥꯏꯔꯒꯅ ꯏꯁꯥ ꯈꯛꯀꯤ ꯑꯣꯏꯕ ꯀꯥꯟꯅꯕ, ꯏꯁꯥ ꯈꯛꯀꯤ ꯑꯣꯏꯕ ꯂꯝꯕꯦꯟ, ꯌꯦꯇꯤꯝꯗꯨꯒꯤ ꯑꯉꯥꯡꯗꯨꯒꯤ ꯌꯥꯎꯗꯕꯗ ꯏꯁꯥ ꯈꯛꯀꯤ ꯑꯣꯏꯕ ꯂꯝꯕꯦꯟꯗ ꯁꯨꯛꯆꯪ ꯆꯪꯍꯟꯕ ꯁꯨꯛꯌꯥ ꯌꯥꯗꯦ ꯍꯥꯏꯔꯤꯁꯤꯅꯤ꯫ ꯈꯔ ꯁꯤꯗ ꯁꯨꯞꯈ꯭ꯔꯕꯅꯤ ꯋꯥ꯫ ꯃꯔꯝ ꯑꯗꯨꯅ ꯑꯜꯂꯥꯍ ꯇꯕꯥꯔꯛ ꯋ ꯇꯥꯂꯥꯅ ꯌꯦꯇꯤꯝꯒꯤ ꯃꯥꯟ ꯆꯥꯕꯒꯤ ꯑꯊꯤꯡꯕ ꯄꯤꯔꯤꯕꯅꯦꯕ꯫ لا تأكلوا ꯑꯀꯟꯕꯅ ꯊꯤꯡꯉꯤꯕꯅꯦꯕ꯫ إنه كان حوبا كبيرا꯫ ꯍꯨꯕ ꯍꯥꯏꯔꯤꯕ ꯋꯥꯍꯩꯁꯤ ꯏꯕꯅꯤ ꯑꯕꯥꯁ ꯔꯗꯤꯌꯜꯂꯥꯍꯨ ꯑꯟꯍꯨ ꯃꯥꯒꯤ ꯀꯧꯜꯒꯤ ꯃꯇꯨꯡ ꯏꯟꯅꯗꯤ ꯍꯨꯕ ꯍꯥꯏꯕ ꯋꯥꯍꯩꯁꯤ ꯍꯐꯁꯤ ꯖꯨꯕꯥꯟꯒꯤꯅꯤ ꯍꯥꯏꯔꯤ꯫ ꯃꯥꯒꯤ ꯃꯥꯏꯅꯥꯁꯤ ꯑꯆꯧꯕ ꯒꯨꯅꯥ ꯍꯥꯏꯕꯅꯤ꯫ ꯑꯗꯨ ꯑꯥꯔꯕꯤ ꯖꯨꯕꯥꯟꯗꯁꯨ ꯃꯁꯤꯒꯤ ꯋꯥꯍꯩ, ꯃꯁꯤꯒꯤ ꯂꯐꯖ ꯍꯨꯕ ꯍꯥꯏꯁꯤ ꯑꯗꯨꯝ ꯍꯥꯏꯅꯔꯦ꯫ ꯃꯁꯤ ꯑꯆꯧꯕ ꯒꯨꯅꯥ ꯍꯥꯏꯕꯗꯨꯅꯤ꯫ وإن خفتم ألا تقسطوا في اليتامى فانكحوا ما طاب لكم من النساء مثنى وثلاث ورباع. ꯀꯔꯤꯒꯨꯝꯕ ꯅꯈꯣꯏꯉꯣꯟꯗ ꯑꯀꯤꯕ ꯂꯩꯔꯕ, ꯆꯨꯝꯅ ꯇꯧꯕ ꯉꯝꯃꯣꯏ ꯍꯥꯏꯕꯒꯤ ꯌꯇꯤꯝ ꯅꯨꯄꯤꯁꯤꯡꯗ ꯅꯤꯀꯥ ꯁꯣꯟꯕ ꯃꯇꯝꯗ, ꯌꯇꯤꯝ ꯅꯨꯄꯤꯁꯤꯡꯕꯨ ꯅꯤꯀꯥ ꯁꯣꯜꯂꯒ ꯊꯝꯕ ꯃꯇꯝꯗ ꯆꯨꯝꯅ ꯏꯟꯁꯥꯐ ꯇꯧꯕ ꯉꯝꯃꯣꯏ ꯍꯥꯏꯕꯒꯤ ꯑꯀꯤꯕ ꯅꯈꯣꯏꯉꯣꯟꯗ ꯂꯩꯔꯕꯗꯤ, فانكحوا, ꯅꯈꯣꯏ ꯅꯤꯀꯥ ꯇꯧꯋꯣ, ما طاب لكم, ꯅꯈꯣꯏꯒꯤ ꯊꯃꯣꯏꯅ ꯄꯥꯝꯖꯕꯁꯤꯡ, من النساء, ꯑꯇꯣꯞꯄ ꯑꯥꯖꯥꯗ, ꯃꯅꯤꯡ ꯃꯈꯥ ꯇꯝꯕ ꯅꯨꯄꯤꯁꯤꯡꯗꯒꯤ, مثنى, ꯑꯅꯤ ꯑꯅꯤ ꯑꯣꯏꯔꯕꯁꯨ, وثلاث, ꯑꯍꯨꯝ ꯑꯣꯏꯔꯕꯁꯨ, ورباع, ꯃꯔꯤ ꯑꯣꯏꯔꯕꯁꯨ꯫ ꯑꯜꯂꯥꯍ ꯇꯕꯥꯔꯛ ꯋ ꯇꯥꯂꯥꯅ ꯍꯥꯏꯔꯤ, وإن خفتم ألا تقسطوا في اليتامى, ꯌꯇꯤꯝ ꯅꯨꯄꯤꯁꯤꯡꯕꯨ ꯅꯈꯣꯏꯅ ꯂꯧꯁꯤꯜꯂꯒ ꯅꯤꯀꯥ ꯇꯧꯕ ꯃꯇꯝꯗ ꯅꯈꯣꯏꯅ ꯏꯟꯁꯥꯐ ꯇꯧꯕ ꯉꯝꯃꯣꯏꯗꯕ ꯑꯣꯏꯔꯒꯗꯤ, ꯃꯤꯠꯌꯦꯡ ꯆꯨꯝꯅ ꯌꯦꯡꯕ ꯉꯝꯃꯣꯏꯗꯕ ꯑꯣꯏꯔꯕ, ꯕꯤꯆꯥꯔ ꯆꯨꯝꯅ ꯇꯧꯕ ꯉꯝꯃꯣꯏꯗꯕ ꯑꯣꯏꯔꯕ, ꯃꯥꯒꯤ ꯍꯛ ꯑꯗꯥ ꯇꯧꯕ ꯉꯝꯃꯣꯏꯗꯕ ꯑꯣꯏꯕ ꯇꯥꯔꯒꯗꯤ, فانكحوا ما طاب لكم، ꯅꯈꯣꯏ ꯅꯤꯀꯥ ꯇꯧꯋꯣ, من النساء، ꯑꯇꯣꯞꯄ ꯅꯨꯄꯤꯁꯤꯡꯗꯒꯤ, ꯌꯇꯤꯝ ꯅꯨꯄꯤ ꯅꯠꯇꯕ, ꯑꯖꯥꯗ ꯑꯣꯏꯔꯕꯤ ꯅꯨꯄꯤꯁꯤꯡꯗꯒꯤ, مثنى وثلاث ورباع، ꯑꯅꯤ, ꯑꯍꯨꯝ ꯑꯣꯏꯒꯦꯔꯥ, ꯃꯔꯤ ꯑꯣꯏꯒꯦꯔꯥ, ꯅꯈꯣꯏꯅ ꯄꯥꯝꯕꯗꯨ ꯅꯤꯀꯥ ꯇꯧꯕ ꯌꯥꯒꯅꯤ꯫ فإن خفتم ألا تعدلوا فواحدة، ꯑꯗꯨꯗꯁꯨ ꯀꯔꯤꯒꯨꯝꯕ ꯅꯈꯣꯏꯉꯣꯟꯗ ꯑꯀꯤꯕ ꯐꯥꯎꯔꯕ, ꯏꯟꯁꯥꯐ ꯇꯧꯕ ꯉꯝꯃꯣꯏ, ꯆꯨꯝꯅ ꯊꯝꯕ ꯉꯝꯃꯣꯏ, ꯃꯤꯠꯌꯦꯡ ꯃꯥꯟꯅꯅ ꯌꯦꯡꯕ ꯉꯝꯃꯣꯏ ꯍꯥꯏꯅ ꯀꯤꯔꯕ, ꯍꯥꯏꯗꯤ ꯅꯨꯄꯤ ꯑꯍꯨꯝ ꯃꯔꯤ ꯂꯣꯟ ꯊꯝꯖꯤꯜꯂꯛꯄ ꯀꯥꯟꯗ, ꯅꯨꯄꯤ ꯃꯔꯤ, ꯑꯍꯨꯝ ꯃꯔꯤꯗꯨꯒꯤ ꯍꯛ ꯑꯗꯥ ꯇꯧꯕ ꯉꯝꯃꯣꯏ, ꯆꯞ ꯃꯥꯟꯅꯕ ꯃꯤꯠꯌꯦꯡ ꯌꯦꯡꯕ ꯉꯝꯃꯣꯏ ꯍꯥꯏꯕꯒꯤ ꯑꯀꯤꯕ ꯂꯩꯔꯒꯗꯤ, فإن خفتم، ꯀꯔꯤꯒꯨꯝꯕ ꯑꯀꯤꯕ ꯂꯩꯔꯕ, ألا تعدلوا، ꯕꯤꯆꯥꯔ ꯆꯨꯝꯅ ꯇꯧꯕ ꯉꯝꯃꯣꯏ ꯍꯥꯏꯕꯒꯤ, ꯑꯗꯨ ꯑꯣꯏꯔꯒꯗꯤ فواحدة، ꯑꯃꯈꯛꯇꯪ ꯇꯧꯋꯣ ꯅꯤꯀꯥ꯫ أو ꯅꯠꯇ꯭ꯔꯒꯅ ما ملكت أيمانكم، ꯅꯈꯣꯏꯒꯤ ꯈꯨꯕꯥꯝꯅꯨꯡꯗ ꯊꯝꯃꯤꯕ, ꯅꯈꯣꯏꯒꯤ ꯃꯤꯅꯥꯏ ꯑꯣꯏꯅ ꯁꯤꯖꯤꯟꯅꯔꯤꯕ, ꯕꯥꯟꯗꯤ ꯑꯣꯏꯅ ꯅꯈꯣꯏꯅ ꯂꯩꯔꯒ ꯊꯝꯃꯤꯕ, ꯁꯦꯕꯥ ꯇꯧꯅꯍꯜꯂꯤꯕ ꯑꯗꯨꯒꯨꯝꯕ ꯅꯨꯄꯤꯁꯤꯡ ꯑꯗꯣ, ꯕꯥꯟꯗꯤ ꯅꯨꯄꯤꯁꯤꯡꯗꯣ, ꯑꯗꯨꯗ ꯑꯣꯏꯔꯁꯨ, ꯑꯗꯨꯒ ꯑꯣꯏꯔꯁꯨ ꯅꯤꯀꯥ ꯇꯧꯑꯣꯕ꯫ ꯀꯔꯤꯒꯤ ꯕꯥꯟꯗꯤ ꯅꯨꯄꯤꯒ ꯇꯧꯔꯗꯤ ꯅꯈꯣꯏꯉꯣꯟꯗ ꯍꯛ ꯃꯥꯟꯅꯅ ꯇꯧꯗ꯭ꯔꯕꯁꯨ ꯐꯥꯔꯔꯣꯏ꯫ ꯕꯥꯟꯗꯤꯁꯤꯡꯒꯤꯗꯤ ꯍꯛ ꯇꯪꯈꯥꯏ ꯑꯃꯈꯛꯇꯪꯅꯤ꯫ ꯑꯗꯨꯒ ꯅꯨꯄꯤ ꯑꯃꯈꯛꯇ ꯑꯣꯏꯔꯗꯤ ꯑꯍꯨꯝ ꯃꯔꯤꯗ ꯃꯤꯠꯌꯦꯡ ꯃꯥꯟꯅꯔꯣꯏ ꯍꯥꯏꯕꯒꯤ ꯑꯀꯤꯕ ꯂꯩꯔꯝꯕꯗꯨ ꯑꯃꯈꯛꯇ ꯑꯣꯏꯔꯕꯅꯤꯅ ꯑꯀꯤꯕꯗꯨ ꯃꯥꯡꯈ꯭ꯔꯒꯅꯤ꯫ ꯕꯤꯆꯥꯔ ꯆꯨꯝꯅ ꯇꯧꯗꯕꯒꯤ, ꯃꯥꯟꯅꯅ ꯌꯦꯡꯗꯕꯒꯤ ꯖꯨꯂꯨꯝꯗꯨ ꯂꯩꯔꯔꯣꯏ꯫ ꯃꯔꯝ ꯑꯗꯨꯅ ꯑꯃꯈꯛꯇ ꯇꯧꯋꯣ꯫ أو ما ملكت أيمانكم، ꯅꯠꯇ꯭ꯔꯒ ꯅꯈꯣꯏꯒꯤ ꯃꯤꯅꯥꯏ ꯑꯣꯏꯅ ꯊꯝꯃꯤꯕ ꯕꯥꯟꯗꯤ ꯅꯨꯄꯤꯁꯤꯡꯗꯨꯗ ꯅꯤꯀꯥ ꯇꯧ꯫ ذلك أدنى ألا تعولوا، ꯃꯁꯤꯅ ꯊꯥꯖꯕ ꯍꯦꯜꯂꯤ, ꯃꯁꯤꯅ ꯌꯥꯝꯅ ꯅꯛꯁꯤꯜꯂꯤ, ꯅꯈꯣꯏꯅ ꯅꯥꯀꯜ ꯑꯃꯗ ꯍꯦꯟꯅ ꯃꯤꯠꯌꯦꯡ ꯆꯪꯗꯅꯕ꯫ ꯍꯥꯏꯗꯤ ꯅꯨꯄꯤ ꯃꯌꯥꯝ ꯑꯃ ꯊꯝꯕ ꯃꯇꯝꯗ ꯅꯨꯄꯤ ꯑꯃꯗꯇ ꯍꯦꯟꯖꯤꯟꯅ ꯄꯥꯝꯕ, ꯅꯨꯄꯤ ꯑꯃꯈꯛꯇꯒꯤ ꯍꯦꯟꯅ ꯍꯛ ꯑꯗꯥ ꯇꯧꯕ, ꯄꯥꯝꯕ ꯈꯔ ꯋꯥꯠꯄꯁꯤꯡꯗꯨꯒꯤꯅ ꯍꯛ ꯃꯠꯄꯤꯕ, ꯃꯈꯣꯏꯉꯣꯟꯗꯅ ꯌꯦꯡꯁꯤꯟꯕꯤꯕ ꯋꯥꯠꯄ, ꯍꯣ, ꯑꯗꯨꯒꯤ ꯑꯀꯤꯕꯗꯨ ꯂꯩꯔꯔꯣꯏꯌꯦ꯫ ꯅꯨꯄꯤ ꯑꯃꯈꯛꯇꯪ ꯊꯤꯔꯕ, ꯅꯠꯇ꯭ꯔꯒꯅ ꯃꯤꯅꯥꯏ ꯑꯃꯈꯛꯇꯪ, ꯕꯥꯟꯗꯤ ꯅꯨꯄꯤ ꯑꯃꯈꯛꯇꯪ ꯂꯧꯔꯕꯗꯤ, ذلك أدنى ألا تعولوا، ꯃꯁꯤꯅ ꯂꯥꯟꯅ ꯇꯧꯒꯗꯕ, ꯕꯦꯏꯟꯁꯥꯐ ꯇꯧꯒꯗꯕ, ꯕꯤꯆꯥꯔ ꯆꯨꯝꯗꯕ, ꯃꯤꯠꯌꯦꯡ ꯆꯨꯝꯗꯕ, ꯃꯤꯠꯌꯦꯡ ꯃꯥꯟꯅꯅ ꯌꯦꯡꯗꯕꯒꯤ ꯑꯀꯤꯕꯗꯣ ꯂꯩꯔꯔꯣꯏ ꯍꯥꯏꯕꯒꯤ ꯍꯦꯟꯅ ꯊꯥꯖꯕ ꯂꯩꯌꯦ꯫ ꯁꯤꯅꯤ ꯀꯨꯔꯥꯟꯒꯤ ꯑꯥꯌꯥꯠ ꯑꯁꯤꯅ ꯇꯥꯛꯏꯕꯁꯤꯅ꯫ ꯍꯥꯏꯔꯤꯕ ꯀꯨꯔꯥꯟ ꯄꯥꯛꯀꯤ ꯑꯥꯌꯥꯠ ꯑꯁꯤ ꯂꯥꯛꯈ꯭ꯔꯕ ꯃꯇꯨꯡꯗꯒꯤꯗꯤ, ꯏꯁꯂꯥꯝ ꯄꯨꯔꯛꯇ꯭ꯔꯤꯉꯩꯒꯤ ꯃꯃꯥꯡꯗ ꯖꯃꯥꯅ ꯖꯥꯍꯤꯂꯤꯌꯠꯀꯤ ꯃꯇꯝꯗ ꯂꯩꯔꯝꯕ, ꯂꯧꯔꯝꯕ ꯅꯨꯄꯤ ꯃꯉꯥ ꯃꯉꯥ, 10 10 ꯂꯧꯕ ꯌꯥꯔꯝꯕ, ꯑꯊꯤꯡꯕ ꯂꯩꯔꯝꯗꯕ ꯃꯁꯤꯡꯗꯣ, ꯁꯍꯥꯕꯥꯏ ꯀꯤꯔꯥꯝꯁꯤꯡꯗꯣ ꯏꯃꯥꯟ ꯄꯨꯔꯛꯂꯕꯒꯤ ꯃꯇꯨꯡꯗꯒꯤꯗꯤ ꯃꯥꯒꯤ ꯃꯥꯒꯤ ꯅꯨꯄꯤꯁꯤꯡꯗꯣ ꯃꯔꯤꯗꯒꯤ ꯍꯦꯟꯕ ꯃꯈꯩ ꯂꯣꯏꯅ ꯀꯥꯏꯅ ꯊꯣꯛꯈꯤ, ꯇꯂꯥꯛ ꯄꯤꯊꯣꯛꯈꯤꯑꯕ꯫ ꯔꯁꯨꯜ ꯀꯔꯤꯝ ꯁꯜꯂꯜꯂꯥꯍꯨ ꯑꯂꯩꯍꯤ ꯋꯁꯜꯂꯝꯅ ꯗ ꯃꯁꯤꯒꯤ ꯀꯨꯔꯥꯟ ꯄꯥꯛꯀꯤ ꯑꯥꯌꯥꯠ ꯑꯁꯤ ꯂꯥꯛꯂꯕꯒꯤ ꯃꯇꯨꯡꯗꯒꯤꯗꯤ ꯒꯩꯂꯥꯟ ꯏꯕꯅꯤ ꯑꯁꯂꯃ ꯁꯀꯐꯤ ꯃꯨꯁꯜꯃꯥꯟ ꯑꯣꯜꯂꯛꯈꯤ꯫ ꯃꯍꯥꯛꯅ ꯃꯨꯁꯜꯃꯥꯟ ꯑꯣꯜꯂꯛꯄ ꯃꯇꯝꯗ, ꯃꯨꯁꯜꯃꯥꯟ ꯑꯣꯟꯗ꯭ꯔꯤꯉꯩꯗ ꯃꯍꯥꯛꯀꯤ ꯅꯨꯄꯤ 10 ꯊꯤꯔꯝꯃꯤ꯫ ꯃꯨꯁꯜꯃꯥꯟ ꯑꯣꯜꯂꯛꯑ ꯃꯇꯨꯡꯗ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯀꯨꯔꯥꯟꯒꯤ ꯑꯥꯌꯥꯠ ꯑꯁꯤꯒꯤ ꯃꯇꯨꯡ ꯏꯟꯅ ꯃꯉꯣꯟꯗ ꯍꯨꯀꯨꯝ ꯄꯤ, ꯅꯨꯄꯤ 10ꯗꯨꯗꯒꯤ ꯅꯨꯄꯤ ꯃꯔꯤꯈꯛ ꯈꯜꯍꯧꯔꯣ, ꯑꯗꯨꯒ ꯑꯇꯩꯅ ꯇꯂꯥꯛ ꯄꯤꯊꯣꯛꯈꯣ, ꯃꯔꯝꯗꯤ ꯃꯔꯤꯗꯒꯤ ꯍꯦꯟꯅ ꯂꯧꯕ ꯌꯥꯗꯦ꯫ ꯑꯁꯨꯝꯅ ꯒꯩꯂꯥꯟ ꯏꯕꯅꯤ ꯑꯁꯂꯃ ꯁꯀꯐꯤ ꯔꯗꯤꯌꯜꯂꯥꯍꯨ ꯑꯟꯍꯨꯅ ꯑꯜꯂꯥꯍꯒꯤ ꯔꯁꯨꯜꯒꯤ ꯍꯨꯀꯨꯝꯒꯤ ꯃꯇꯨꯡ ꯏꯟꯅ ꯅꯨꯄꯤ ꯃꯔꯤ ꯊꯝꯍꯧꯏ, ꯑꯗꯨꯒ ꯑꯇꯩꯗꯨꯅ ꯇꯂꯥꯛ ꯇꯧꯊꯣꯛꯈꯤ꯫ ꯃꯤꯁꯀꯥꯠ ꯁꯔꯤꯐꯀꯤ ꯍꯗꯤꯁ, ꯏꯕꯅꯦ ꯃꯥꯖꯥꯗ ꯔꯋꯥꯌꯠ ꯇꯧꯔꯤ꯫ ꯃꯑꯣꯡ ꯑꯁꯨꯝ ꯇꯧꯗꯨꯅ ꯀꯥꯏꯁ ꯏꯕꯅꯦ ꯍꯥꯔꯤꯁ ꯑꯁꯗꯤ ꯔꯗꯤꯌꯜꯂꯥꯍꯨ ꯑꯟꯍꯨꯅ ꯍꯥꯏ, ꯑꯩꯅ ꯃꯨꯁꯜꯃꯥꯟ ꯑꯣꯜꯂꯛꯄ ꯃꯇꯝꯗ ꯑꯩꯒꯤ ꯅꯤꯀꯥꯗ ꯅꯨꯄꯤ ꯅꯤꯄꯥꯟ ꯂꯩꯔꯝꯃꯤ꯫ ꯑꯩꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯋꯥꯔꯤ ꯂꯤ, ꯑꯩꯒꯤ ꯅꯨꯄꯤ ꯅꯤꯄꯥꯟꯒꯤ ꯂꯩꯕꯒꯤ ꯃꯔꯝꯗ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯑꯩꯉꯣꯟꯗ ꯍꯥꯏ, ꯅꯨꯄꯤ ꯃꯔꯤꯈꯛ ꯊꯝꯍꯧ, ꯑꯇꯩꯅ ꯇꯂꯥꯛ ꯄꯤꯈꯣ, ꯃꯔꯝꯗꯤ ꯃꯔꯤꯗꯒꯤ ꯍꯦꯟꯅ ꯂꯧꯕ ꯌꯥꯗꯦ ꯍꯥꯏꯅ꯫ ꯃꯑꯣꯡ ꯑꯁꯨꯝ ꯇꯧꯗꯨꯅ ꯃꯁꯅꯗ ꯏꯃꯥꯝ ꯁꯥꯐꯤ ꯔꯍꯃꯇꯨꯜꯂꯥꯍ ꯑꯂꯩꯍꯤꯒꯤ ꯍꯗꯤꯁꯇꯁꯨ ꯅꯧꯐꯜ ꯏꯕꯅꯦ ꯃꯨꯑꯥꯋꯤꯌꯥ ꯔꯗꯤꯌꯜꯂꯥꯍꯨ ꯑꯟꯍꯨꯒꯤ ꯋꯥꯔꯤ ꯂꯥꯛꯏ꯫ ꯃꯍꯥꯛꯅ ꯃꯨꯁꯜꯃꯥꯟ ꯑꯣꯏꯔꯛꯄ ꯃꯇꯝꯗ ꯃꯍꯥꯛꯀꯤ ꯅꯤꯀꯥꯗ ꯅꯨꯄꯤ ꯃꯉꯥ ꯂꯩꯔꯝꯃꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯅꯨꯄꯤ ꯑꯃ ꯇꯂꯥꯛ ꯇꯧꯊꯣꯛꯈ꯭ꯔꯒ ꯃꯔꯤꯈꯛ ꯊꯝꯍꯧꯅꯕꯒꯤꯗꯃꯛꯇ ꯑꯜꯂꯥꯍꯒꯤ ꯔꯁꯨꯜꯅ ꯍꯨꯀꯨꯝ ꯇꯧꯈꯤ, ꯑꯍꯦꯟꯕ ꯅꯨꯄꯤꯁꯤꯡ ꯇꯂꯥꯛ ꯇꯧꯈꯤ꯫ ꯃꯑꯣꯡ ꯑꯁꯨꯝ ꯇꯧꯗꯨꯅ ꯏꯁꯂꯥꯝ ꯂꯥꯛꯇ꯭ꯔꯤꯉꯩ ꯃꯇꯝꯗ ꯅꯨꯄꯤꯁꯤꯡꯕꯨ ꯌꯥꯝꯅ ꯌꯥꯝꯅ ꯊꯤꯖꯤꯜꯂꯒ, ꯅꯨꯄꯥ ꯑꯃꯅ ꯅꯨꯄꯤ ꯃꯉꯥ, 10, ꯇꯔꯦꯠ, 10 ꯂꯧꯁꯤꯜꯂꯒ ꯅꯨꯄꯤꯁꯤꯡꯒꯤ ꯍꯛ ꯑꯗꯥ ꯇꯧꯕꯤꯗꯕ, ꯅꯨꯄꯤꯁꯤꯡꯕꯨ ꯑꯣꯠꯄ ꯅꯩꯕ, ꯖꯨꯂꯨꯝ ꯖ꯭ꯌꯥꯗꯇꯤ ꯇꯧꯕ, ꯕꯦ ꯏꯟꯁꯥꯐ ꯇꯧꯕ, ꯑꯗꯨꯒꯨꯝꯕ ꯃꯔꯝ ꯃꯌꯥꯝ ꯑꯃ ꯂꯩꯔꯝꯕꯗꯣ, ꯑꯜꯂꯥꯍꯒꯤ ꯅꯕꯤ ꯂꯥꯛꯂꯕꯒꯤ ꯃꯇꯨꯡꯗ, ꯀꯨꯔꯥꯟ ꯄꯥꯛ ꯑꯜꯂꯥꯍꯅ ꯊꯥꯔꯛꯂꯕꯒꯤ ꯃꯇꯨꯡꯗꯒꯤꯗꯤ, ꯑꯜꯂꯥꯍꯒꯤ ꯑꯊꯤꯡꯕ ꯂꯥꯛꯄꯗꯒꯤꯗꯤ ꯅꯨꯄꯤꯁꯤꯡꯗ ꯑꯣꯠ ꯅꯩꯕ, ꯅꯨꯄꯤ ꯃꯌꯥꯝ ꯑꯃ ꯂꯧꯁꯤꯜꯂꯒ ꯍꯛ ꯑꯗꯥ ꯇꯧꯕꯤꯗꯕꯁꯤꯡ ꯑꯗꯨ ꯐꯈ꯭ꯔꯦ, ꯀꯣꯛꯈ꯭ꯔꯦ, ꯑꯗꯨꯒ ꯅꯨꯄꯤ ꯃꯔꯤ ꯈꯛꯇꯪ ꯊꯝꯕꯒꯤ ꯑꯌꯥꯕ ꯄꯤ꯫ ꯑꯗꯨꯁꯨ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯃꯗꯤ ꯑꯜꯂꯥꯍ ꯇꯕꯥꯔꯛ ꯋ ꯇꯥꯂꯥꯅ ꯀꯨꯔꯥꯟ ꯄꯥꯛꯇ ꯑꯃꯨꯛꯀꯁꯨ ꯍꯥꯏꯕꯤꯔꯤ, ꯊꯤꯡꯉꯤ, ꯅꯨꯄꯤ ꯃꯔꯤ ꯊꯤꯔꯕꯁꯨ ꯍꯛ ꯑꯗꯥ ꯇꯧꯕ ꯉꯝꯃꯣꯏꯗꯕ ꯑꯣꯏꯔꯒꯗꯤ ꯅꯨꯄꯤ ꯃꯔꯤꯗꯨꯒꯤ ꯆꯥꯛꯊꯨꯡ, ꯐꯤꯖꯦꯠ, ꯂꯩꯅꯕ ꯌꯨꯝ, ꯆꯥꯅꯅꯕ, ꯊꯛꯅꯅꯕ, ꯗꯔꯀꯥꯔ ꯑꯣꯏꯕ ꯖꯔꯨꯔꯤꯌꯥꯠꯀꯤ ꯄꯣꯠꯂꯝ ꯈꯨꯗꯤꯡꯃꯛ ꯅꯨꯄꯤ ꯃꯔꯤꯗꯨꯗ ꯆꯞ ꯃꯥꯟꯅꯅ ꯄꯤꯕ ꯉꯝꯃꯣꯏꯗꯕ ꯑꯣꯏꯕ ꯇꯥꯔꯕ, ꯆꯞ ꯃꯥꯟꯅꯕ ꯃꯤꯠꯌꯦꯡ ꯌꯦꯡꯕ ꯉꯝꯃꯣꯏꯗꯕ ꯑꯣꯏꯕ ꯇꯥꯔꯒꯗꯤ ꯅꯨꯄꯤ ꯑꯃꯈꯛꯇꯃꯛ ꯊꯤꯌꯨ꯫ ꯅꯨꯄꯤ ꯑꯃꯈꯛ ꯊꯤꯕ ꯉꯝꯕꯒꯤ ꯄꯥꯡꯒꯜꯐꯨ ꯂꯩꯇ꯭ꯔꯒꯅ ꯃꯤꯅꯥꯏ ꯕꯥꯟꯗꯤ ꯅꯨꯄꯤ ꯑꯣꯏꯔꯒꯁꯨ ꯂꯧꯔꯒ ꯂꯩꯌꯨ ꯑꯃꯈꯛꯇꯪ꯫ ꯑꯗꯨ ꯑꯣꯏꯔꯒꯗꯤ ꯅꯪꯅ ꯃꯤꯠꯌꯦꯡ ꯃꯥꯟꯅꯗꯅ ꯌꯦꯡꯒꯅꯤ ꯍꯥꯏꯕꯒꯤ ꯑꯀꯤꯕ ꯂꯩꯔꯝꯕꯗꯣ ꯑꯃꯈꯛꯇꯪ ꯊꯤꯔꯕꯗꯤ ꯍꯟꯊꯒꯅꯤ ꯍꯥꯏꯅ ꯑꯜꯂꯥꯍꯅ ꯀꯨꯔꯥꯟ ꯄꯥꯛꯇ ꯁꯦꯡꯅ ꯇꯥꯛꯊꯣꯛꯄꯤꯔꯤ꯫ ꯃꯔꯝ ꯑꯗꯨꯅ ꯅꯨꯄꯤ ꯌꯥꯝꯅ ꯊꯤꯕ ꯌꯥꯏ ꯍꯥꯏꯗꯨꯅ, ꯃꯔꯤ ꯊꯤꯕ ꯌꯥꯏ ꯍꯥꯏꯗꯨꯅ ꯑꯩꯈꯣꯏꯅ ꯄꯪꯊꯤ ꯊꯤꯖꯤꯜꯂꯒ ꯅꯨꯄꯤꯁꯤꯡꯒꯤ ꯍꯛ ꯑꯗꯥ ꯇꯧꯕ ꯉꯝꯃꯣꯏꯗꯕ ꯑꯣꯏꯔꯕ, ꯃꯥꯒꯤ ꯆꯥꯅꯅꯕ, ꯁꯦꯠꯅꯅꯕ, ꯂꯩꯅꯅꯕ ꯗꯔꯀꯥꯔ ꯑꯣꯏꯕ ꯖꯔꯨꯔꯤꯌꯥꯠꯁꯤꯡ ꯄꯨꯔꯥ ꯄꯨꯔꯥ ꯆꯞ ꯃꯥꯟꯅꯕ ꯃꯤꯠꯌꯦꯡꯗ ꯌꯦꯡꯕ ꯉꯝꯃꯣꯏꯗꯕ ꯑꯣꯏꯔꯒꯗꯤ ꯍꯔꯥꯝꯅꯤ, ꯅꯨꯄꯤ ꯌꯥꯝꯅ ꯊꯤꯕ ꯌꯥꯗꯦ꯫ ꯅꯨꯄꯤꯁꯤꯡꯒꯤ ꯍꯛ ꯑꯗꯥ ꯇꯧꯕ ꯆꯞ ꯃꯥꯟꯅꯅ ꯌꯦꯡꯕꯁꯤ ꯋꯥꯖꯤꯕꯅꯦꯕ ꯃꯈꯣꯏꯒꯤ ꯃꯊꯛꯇ, ꯅꯠꯇꯕ ꯇꯥꯔꯗꯤ ꯃꯍꯥꯛ ꯒꯨꯅꯥꯍꯒꯥꯔ ꯑꯣꯏꯒꯅꯤ꯫ ꯅꯠꯇꯕ ꯇꯥꯔꯕꯗꯤ ꯆꯞ ꯃꯥꯟꯅꯅ ꯍꯛ ꯑꯗꯥ ꯇꯧꯕ ꯉꯝꯗꯕ ꯑꯣꯏꯕ ꯇꯥꯔꯒꯗꯤ ꯒꯨꯅꯥꯍꯒꯥꯔ ꯑꯣꯏꯒꯗꯧꯔꯤꯕꯅꯦꯕ꯫ ꯆꯞ ꯃꯥꯟꯅꯅ ꯌꯦꯡꯕꯁꯦ ꯌꯥꯝꯅ ꯊꯤꯕ ꯀꯥꯡꯕꯨꯁꯤꯡꯒꯤ ꯋꯥꯖꯤꯕꯅꯤ ꯃꯈꯣꯏꯒꯤ ꯃꯊꯛꯇ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ ꯍꯗꯤꯁ ꯁꯔꯤꯐꯇ, ꯀꯅꯥꯒꯨꯝꯕ ꯃꯤꯑꯣꯏ ꯑꯃꯅ ꯅꯨꯄꯤ ꯑꯅꯤ ꯂꯧꯔꯦ, ꯃꯍꯥꯛꯅ ꯑꯃꯗꯒꯤ ꯍꯦꯟꯕ ꯅꯨꯄꯤ ꯂꯧꯔꯦ, ꯅꯤꯀꯥꯗ ꯊꯝꯃꯦ, ꯑꯗꯨꯒ ꯅꯨꯄꯤꯁꯤꯡ ꯑꯗꯨꯒꯤ ꯍꯛ ꯆꯞ ꯃꯥꯟꯅꯅ ꯄꯤꯗ꯭ꯔꯦ, ꯐꯪꯐꯝ ꯊꯣꯛꯄ ꯍꯛꯁꯤꯡ ꯐꯪꯍꯟꯗ꯭ꯔꯦ, ꯑꯃꯁꯨꯡ ꯕꯤꯆꯥꯔ ꯆꯨꯝꯗ꯭ꯔꯦ, ꯃꯤꯠꯌꯦꯡ ꯃꯥꯟꯅꯅ ꯌꯦꯡꯗ꯭ꯔꯦ, ꯑꯗꯨ ꯑꯣꯏꯇꯥꯔꯒꯗꯤ ꯑꯗꯨꯒꯨꯝꯕ ꯅꯤꯄꯥ ꯑꯗꯨ ꯍꯌꯦꯡ ꯀꯌꯥꯃꯠꯀꯤ ꯅꯨꯃꯤꯠꯇ ꯑꯜꯂꯥꯍ ꯇꯕꯥꯔꯛ ꯋ ꯇꯥꯂꯥꯅ ꯃꯍꯥꯛꯄꯨ ꯃꯈꯣꯡ ꯃꯈꯨꯠ ꯁꯤꯊ ꯄꯪꯊꯕ ꯑꯃ ꯑꯣꯏꯅ ꯍꯧꯒꯠꯍꯜꯂꯛꯀꯅꯤ, ꯑꯃꯁꯨꯡ ꯃꯈꯣꯡ ꯅꯥꯀꯟ ꯅꯥꯝꯃ ꯆꯤꯡꯉꯒ ꯂꯥꯛꯀꯅꯤ ꯃꯍꯥꯛ ꯍꯌꯦꯡ ꯀꯌꯥꯃꯠꯀꯤ ꯅꯨꯃꯤꯠꯇ꯫ ꯃꯔꯝ ꯑꯗꯨꯅ ꯑꯩꯈꯣꯏ ꯈꯨꯗꯤꯡꯃꯛꯅ ꯃꯨꯁꯜꯃꯥꯟ ꯅꯨꯄꯥꯁꯤꯡꯅ ꯀꯔꯤ ꯇꯧꯐꯝ ꯊꯣꯛꯏ ꯍꯥꯏꯕ ꯃꯇꯝꯗ ꯑꯩꯈꯣꯏꯅ ꯈꯟꯒꯗꯕꯅꯤ, ꯑꯩꯅ ꯅꯨꯄꯤ ꯊꯤꯔꯒ ꯅꯨꯄꯤꯗꯨꯒꯤ ꯍꯛ ꯑꯗꯥ ꯇꯧꯕ ꯉꯝꯒꯗ꯭ꯔꯥ ꯉꯝꯃꯣꯏꯗ꯭ꯔꯥ ꯍꯥꯏꯕꯁꯤ ꯈꯜꯂꯒ ꯑꯃꯗꯒꯤ ꯍꯦꯟꯅ ꯊꯤꯒꯦ ꯈꯜꯂꯛꯄ ꯃꯤꯀꯨꯞꯇ ꯑꯗꯨꯒꯤ ꯋꯥꯈꯜ ꯍꯥꯟꯅ ꯈꯟꯒꯗꯕꯅꯤ, ꯑꯗꯨꯒꯤ ꯄꯣꯂꯤꯁꯤ ꯄ꯭ꯔꯣꯒ꯭ꯔꯥꯝ ꯍꯥꯟꯅ ꯌꯥꯠꯀꯗꯕꯅꯤ, ꯑꯗꯨꯒꯤ ꯊꯧꯔꯥꯡ ꯍꯥꯟꯅ ꯇꯧꯒꯗꯕꯅꯤ꯫ ꯑꯗꯨꯒꯤ ꯊꯧꯔꯥꯡ ꯂꯩꯇ꯭ꯔꯕꯗꯤ ꯕꯤꯆꯥꯔ ꯆꯨꯝꯃꯣꯏ, ꯑꯗꯜ ꯏꯟꯁꯥꯐ ꯇꯧꯕ ꯉꯝꯃꯣꯏ ꯍꯥꯏꯕꯒꯤ ꯑꯀꯤꯕ ꯂꯩꯕ ꯇꯥꯔꯒꯗꯤ ꯑꯃꯗꯒꯤ ꯍꯦꯟꯅ ꯊꯤꯕ ꯌꯥꯗꯦ ꯑꯩꯈꯣꯏꯅ꯫ ꯑꯁꯤ ꯊꯥꯈꯤꯕꯁꯤ ꯖꯃꯥꯅꯥ ꯖꯥꯍꯤꯂꯤꯌꯠꯇ ꯃꯄꯥ ꯃꯃꯥ ꯂꯩꯖꯗ꯭ꯔ, ꯃꯄꯥ ꯁꯤꯈ꯭ꯔꯕ ꯌꯦꯇꯤꯝ ꯅꯨꯄꯤ ꯃꯆꯥꯁꯤꯡ, ꯃꯥꯒꯤ ꯂꯩꯃꯤꯟꯅꯔꯤꯕ ꯃꯆꯤꯟ ꯃꯅꯥꯎꯁꯤꯡ, ꯃꯄꯥ ꯃꯇꯣꯟꯒꯤ ꯃꯆꯥꯁꯤꯡ, ꯃꯆꯤꯟ ꯃꯅꯥꯎꯁꯤꯡꯒ ꯂꯩꯃꯤꯟꯅꯍꯧꯕ, ꯑꯗꯨꯅ ꯋꯥꯂꯤ ꯑꯣꯏꯅ ꯌꯣꯛꯑꯒ ꯊꯝꯕꯤꯔꯛꯄ, ꯃꯄꯥꯗꯤ ꯂꯩꯈꯤꯗ꯭ꯔꯕ, ꯑꯗ ꯑꯅꯛꯄ ꯃꯔꯤ ꯃꯇꯥ, ꯃꯄꯥ ꯃꯇꯣꯟ ꯃꯆꯤꯟ ꯃꯅꯥꯎꯁꯤꯡꯅ ꯃꯍꯥꯛꯄꯨ ꯌꯣꯛꯂꯒ ꯌꯣꯛꯄꯤꯔꯛꯄ, ꯑꯗꯨꯒ ꯃꯄꯥꯅ ꯊꯝꯃꯝꯕ ꯃꯥꯟ ꯗꯥꯎꯂꯠꯇꯤ ꯂꯩꯕ, ꯃꯥꯟ ꯗꯥꯎꯂꯠꯇꯨ ꯃꯈꯣꯏꯅ ꯁꯦꯟꯅꯕꯤ, ꯃꯈꯣꯏꯅ ꯁꯦꯟꯅꯕꯤꯔꯒ, ꯃꯥꯟ ꯗꯥꯎꯂꯠꯇꯨ ꯁꯦꯟꯅꯕꯤꯔꯒ ꯅꯨꯄꯤ ꯃꯆꯥ ꯑꯗꯨ ꯆꯥꯎꯔꯛꯄ ꯃꯇꯝꯗ ꯑꯇꯣꯞꯄꯗ ꯊꯥꯖꯈꯤꯕ ꯇꯥꯔꯒꯗꯤ, ꯅꯨꯄꯤ ꯃꯆꯥ ꯑꯗꯨꯒꯤ ꯃꯄꯥꯅ ꯊꯝꯃꯝꯃꯤꯕ ꯃꯥꯟ ꯗꯥꯎꯂꯠꯁꯤꯡꯗꯣ ꯅꯨꯄꯤ ꯃꯆꯥꯗꯨ ꯂꯧꯕ ꯅꯤꯄꯥꯗꯨꯅ ꯐꯪꯈꯤꯅꯤ ꯍꯥꯏꯕꯒꯤ ꯀꯜꯂꯛꯄ, ꯀꯤꯕ, ꯅꯨꯡꯉꯥꯏꯇꯕꯗꯒꯤ ꯃꯈꯣꯏ ꯃꯈꯣꯏꯒꯤ ꯃꯆꯥ ꯃꯁꯨꯁꯤꯡꯗ ꯂꯧꯁꯤꯜꯍꯜꯂꯦꯕ꯫ ꯃꯈꯣꯏ ꯃꯈꯣꯏꯒꯤ ꯃꯆꯥ ꯃꯁꯨꯁꯤꯡꯗ ꯂꯧꯁꯤꯜꯍꯜꯂꯤ꯫ ꯑꯩꯈꯣꯏꯅ ꯌꯣꯛꯄꯅꯤ, ꯑꯩꯈꯣꯏꯅ ꯌꯦꯡꯁꯤꯟꯕꯅꯤ, ꯑꯩꯈꯣꯏꯅ ꯁꯦꯟꯅꯕꯅꯤ꯫ ꯑꯗꯨꯅ ꯑꯇꯣꯞꯄꯗ ꯊꯥꯖꯈ꯭ꯔꯒ ꯑꯇꯣꯞꯄ ꯅꯤꯄꯥꯅ ꯃꯥꯒꯤ ꯃꯥꯟ ꯗꯧꯂꯠꯁꯦ ꯄꯥꯏꯈꯤꯗꯣꯏ ꯁꯔꯨꯛꯇꯤ ꯑꯩꯈꯣꯏꯅ ꯄꯥꯏꯍꯧꯅꯤꯡꯉꯥꯏꯒꯤꯗꯃꯛꯇ ꯑꯩꯈꯣꯏꯒꯤ ꯏꯆꯥ ꯏꯅꯥꯎꯁꯤꯡꯗ, ꯑꯩꯈꯣꯏꯒꯤ ꯏꯆꯥ ꯏꯁꯨꯁꯤꯡꯗ ꯊꯥꯖꯍꯧꯕꯅ ꯐꯅꯤ, ꯅꯤꯀꯥ ꯇꯧꯍꯧꯕꯅ ꯐꯅꯤ ꯍꯥꯏꯅ ꯌꯦꯇꯤꯝ ꯅꯨꯄꯤ ꯃꯆꯥꯁꯤꯡꯕꯨ ꯂꯧꯁꯤꯜꯂꯦꯕ꯫ ꯃꯥꯟ ꯄꯥꯝꯕꯗꯒꯤ, ꯃꯁꯛ ꯐꯖꯕꯗꯒꯤ, ꯑꯇꯣꯞꯄꯗ ꯆꯠꯍꯟꯅꯤꯡꯗꯕꯗꯒꯤ, ꯃꯥꯟ ꯂꯩꯕꯗꯨ, ꯃꯥꯟꯗꯨ ꯃꯤꯉꯣꯟꯗ ꯆꯠꯈꯤꯗꯅꯕꯒꯤ ꯈꯜꯂꯒ ꯁꯨꯃꯥꯏꯅ ꯊꯤꯕꯤꯕ, ꯂꯧꯁꯤꯟꯕ꯫ ꯑꯗꯨꯒ ꯅꯨꯄꯤ ꯃꯆꯥꯗꯨꯒꯤ ꯍꯛ ꯑꯗꯥ ꯇꯧꯕꯤꯗꯕ, ꯃꯥꯒꯤ ꯂꯩꯔꯤꯕ ꯃꯥꯟꯁꯤꯡꯗꯨ ꯄꯨꯂꯞ ꯄꯨꯟꯅ ꯁꯨꯞꯆꯤꯟꯅ ꯄꯥꯏꯁꯤꯜꯂꯒ ꯅꯨꯄꯤ ꯃꯆꯥꯗꯨꯒꯤꯅ ꯍꯛ ꯑꯗꯥ ꯇꯧꯕꯤꯗꯕ, ꯃꯤꯔꯥꯏꯕꯤꯕ, ꯁꯤꯒꯨꯝꯕ ꯖꯃꯥꯅ ꯖꯥꯍꯤꯂꯤꯌꯠꯇ ꯌꯥꯝꯅ ꯌꯥꯎꯔꯛꯄ꯫ ꯑꯗꯨꯗꯒꯤ ꯅꯨꯄꯤ ꯃꯆꯥ ꯑꯗꯨ ꯃꯁꯛꯇꯤ ꯍꯦꯛ ꯊꯤꯕ, ꯃꯥꯟꯗꯤ ꯂꯩꯕ, ꯑꯗꯨꯕꯨ ꯃꯁꯛ ꯊꯤꯔꯁꯨ ꯄꯥꯝꯗ꯭ꯔꯁꯨ ꯃꯥꯟꯗꯨꯒꯤ ꯈꯜꯂꯒ ꯂꯧꯁꯤꯜꯍꯧꯔꯁꯤ, ꯑꯩꯈꯣꯏꯒꯤꯗ ꯊꯝꯍꯧꯔꯁꯤ, ꯑꯇꯣꯞꯄꯗ ꯆꯠꯈꯤꯗꯅꯤꯡꯉꯥꯏꯒꯤ, ꯃꯥꯟꯁꯤ ꯐꯪꯍꯧꯅꯤꯡꯉꯥꯏꯒꯤꯅ ꯈꯜꯂꯒ, ꯄꯥꯝꯗ ꯄꯥꯝꯗ ꯃꯥꯟꯒꯤ ꯈꯜꯂꯒ ꯅꯤꯀꯥ ꯁꯣꯟꯖꯤꯟꯕ, ꯑꯗꯨꯒ ꯅꯨꯄꯤ ꯃꯆꯥ ꯑꯗꯨ ꯄꯥꯝꯕꯤꯗꯕ, ꯋꯥꯑꯣꯏꯕꯤꯗꯕ, ꯊꯧꯁꯥꯕꯤꯗꯕ, ꯁꯤꯒꯨꯝꯕ ꯑꯃꯥꯡꯕ ꯂꯩꯔꯝꯕ꯫ ꯑꯗꯨꯗꯒꯤ ꯅꯨꯄꯤ ꯃꯆꯥ ꯑꯗꯨ ꯃꯁꯛ ꯍꯦꯛ ꯊꯤꯔꯒꯅ ꯀꯅꯥ ꯑꯃꯁꯨ ꯂꯩꯇꯦ ꯂꯧꯕꯤꯅꯅꯕ, ꯃꯥꯟꯁꯨ ꯂꯩꯇꯦ, ꯃꯁꯛꯁꯨ ꯊꯤ, ꯎꯄꯥꯏ ꯂꯩꯇꯦ꯫ ꯑꯗꯨꯗꯤ ꯍꯨꯟꯗꯣꯛꯄꯗꯤ ꯌꯥꯗꯕꯅꯤꯅ, ꯏ ꯃꯔꯤꯅꯤꯅ, ꯃꯔꯤ ꯃꯇꯥꯅꯤꯅ, ꯑꯗꯨ ꯑꯩꯈꯣꯏꯅ ꯑꯣꯏꯅ ꯂꯧꯁꯤꯟꯕꯤꯔꯁꯦꯅ ꯍꯦꯛ ꯂꯧꯁꯤꯟꯕꯤꯔꯒ ꯍꯦꯛ ꯑꯣꯠꯄꯤꯕ ꯅꯩꯕꯤꯕ, ꯏꯟꯁꯥꯐꯀꯤ ꯕꯤꯆꯥꯔ ꯇꯧꯕꯤꯗꯕ, ꯋꯥꯌꯦꯜ ꯕꯤꯆꯥꯔ ꯆꯨꯝꯅ ꯇꯧꯕꯤꯗꯕ, ꯃꯤꯠꯌꯦꯡ ꯃꯥꯟꯅꯅ ꯌꯦꯡꯕꯤꯗꯕ, ꯍꯛ ꯑꯗꯥ ꯇꯧꯕꯤꯗꯕ, ꯁꯤꯒꯨꯝꯕ ꯖꯨꯂꯨꯝ ꯁꯤꯇꯝ ꯑꯣꯠꯄ ꯅꯩꯕꯤꯕ ꯌꯇꯤꯝ ꯅꯨꯄꯤ ꯃꯆꯥꯁꯤꯡꯗ ꯌꯥꯝꯅ ꯊꯣꯛꯀꯟꯕ꯫ ꯑꯗꯨꯒꯤ ꯃꯔꯝ ꯃꯌꯥꯝꯁꯤꯡꯗꯨ ꯂꯥꯛꯄꯗꯒꯤ ꯑꯜꯂꯥꯍ ꯇꯕꯥꯔꯛ ꯋ ꯇꯥꯂꯥꯅ ꯅꯈꯣꯏꯅ ꯌꯇꯤꯝ ꯅꯨꯄꯤ ꯃꯆꯥꯁꯤꯡ ꯂꯧꯕꯗ ꯏꯟꯁꯥꯐ ꯇꯧꯕ ꯉꯝꯃꯣꯏꯗꯕ ꯑꯣꯏꯔꯒꯗꯤ, ꯍꯛ ꯑꯗꯥ ꯇꯧꯕ ꯉꯝꯃꯣꯏꯗꯕ ꯑꯣꯏꯔꯒꯗꯤ, ꯅꯈꯣꯏ ꯑꯇꯣꯞꯄ ꯅꯨꯄꯤꯁꯤꯡ ꯊꯤꯌꯨ, ꯑꯅꯤ ꯊꯤꯒꯦꯔꯥ, ꯑꯍꯨꯝ ꯊꯤꯒꯦꯔꯥ, ꯃꯔꯤ ꯊꯤꯒꯦꯔꯥ ꯊꯤꯌꯨ, ꯌꯇꯤꯝ ꯅꯨꯄꯤ ꯃꯆꯥꯁꯤꯡꯗꯨ ꯅꯠꯇꯕꯗ ꯍꯥꯏꯅ ꯑꯜꯂꯥꯍꯅ ꯀꯨꯔꯥꯟ ꯑꯁꯤ ꯊꯥꯔꯛꯄꯅꯦ, ꯑꯥꯌꯥꯠ ꯑꯁꯤ ꯊꯥꯔꯛꯄꯅꯦꯕ, ꯑꯍꯨꯝꯁꯨꯕ ꯑꯥꯌꯥꯠ ꯁꯨꯔꯦ ꯅꯤꯁꯥ ꯑꯁꯤ꯫ ꯁꯤ ꯈꯛꯇ ꯇꯧꯔꯁꯤ꯫